ꯑꯍꯥꯟꯕꯃꯛꯇꯗ ꯗꯥꯏꯃꯟ ꯔꯦꯗꯤꯑꯣ ꯆꯦꯅꯦꯜꯒꯤ ꯀ꯭ꯔꯥꯏꯝ ꯑꯞꯗꯦꯠ ꯇꯥꯕꯤꯔꯤꯕꯁꯤꯡꯕꯨ ꯖꯦꯝꯁ ꯍꯩꯒꯨꯖꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯄꯨꯗꯨꯅ ꯂꯥꯛꯆꯔꯤ ꯀ꯭ꯔꯥꯏꯝ ꯑꯞꯗꯦꯠ 18ꯁꯨꯕ ꯇꯥꯡꯀꯛ꯫ ꯉꯁꯤꯒꯤ ꯇꯥꯡꯀꯛꯁꯤ ꯌꯥꯝꯅ ꯃꯥꯂꯦꯝ ꯑꯁꯤꯗ ꯃꯤꯆꯝ ꯀꯌꯥ, ꯑꯗꯨꯒ ꯑꯩꯈꯣꯏ ꯃꯤꯑꯣꯏꯕ ꯈꯨꯟꯅꯥꯏꯒꯤ ꯄꯨꯟꯁꯤ ꯊꯋꯥꯏ ꯃꯥꯡꯍꯜꯂꯤꯕ ꯀꯔꯤꯒꯨꯝꯕ ꯄꯣꯠꯁꯛ ꯑꯃꯒꯤ ꯃꯔꯝꯗꯅꯤ꯫ ꯀꯅꯥꯅ ꯄꯨꯊꯣꯛꯈꯤꯕ, ꯀꯅꯥꯅ ꯀꯔꯤꯒꯤꯗꯃꯛ ꯁꯥꯈꯤꯕ, ꯃꯇꯧ ꯀꯔꯝꯅ ꯁꯥꯔꯛꯈꯤꯕ ꯑꯃꯗꯤ ꯍꯥꯏꯔꯤꯕ ꯑꯁꯤꯅ ꯃꯥꯂꯦꯝ ꯑꯁꯤꯗ ꯍꯧꯖꯤꯛ ꯀꯔꯝꯕ ꯐꯤꯕꯝꯗ ꯂꯩꯔꯤꯕꯒꯦ ꯍꯥꯏꯕꯁꯤꯒꯤ ꯃꯇꯥꯡꯗꯅꯤ꯫ ꯃꯥꯂꯦꯝ ꯑꯁꯤꯗ ꯁꯦꯝꯂꯤꯕ ꯅꯣꯡꯃꯩ ꯕꯣꯝ ꯀꯌꯥ ꯑꯁꯤ ꯀꯔꯤꯒꯤꯗꯃꯛꯇꯅꯣ? ꯃꯁꯤ ꯍꯥꯏꯔꯕꯗꯤ ꯇꯁꯦꯡꯅ ꯃꯁꯥ ꯉꯥꯛꯊꯣꯛꯅꯕ ꯑꯃꯗꯤ ꯃꯁꯥꯅ ꯃꯁꯥꯒꯤ ꯂꯩꯕꯥꯛ ꯉꯥꯛꯆꯅꯕ, ꯌꯦꯛꯅꯕꯗꯒꯤ ꯉꯥꯛꯊꯣꯛꯅꯕꯒꯤꯗꯃꯛꯇꯅꯤ ꯍꯥꯏꯕ ꯌꯥꯏ꯫ ꯇꯁꯦꯡꯅ ꯂꯩꯕꯥꯛ ꯑꯃꯗ ꯅꯣꯡꯃꯩ ꯕꯣꯝ ꯇꯣꯞ ꯂꯩꯇꯕ ꯂꯩꯕꯥꯛ ꯑꯃ ꯂꯩꯔꯕꯗꯤ, ꯊꯪꯅꯔꯤꯕ ꯂꯩꯕꯥꯛ ꯑꯗꯨꯅ ꯀꯔꯤꯒꯨꯝꯕ ꯅꯣꯡꯃꯩ ꯅꯠꯇ꯭ꯔꯒ ꯕꯣꯝ ꯇꯣꯞ ꯂꯩꯕ ꯇꯥꯔꯒꯗꯤ, ꯁꯣꯏꯗꯅꯃꯛꯀꯤ ꯕꯣꯝ ꯇꯣꯞ ꯂꯩꯇꯕ ꯂꯩꯕꯥꯛ ꯑꯗꯨꯗ ꯏꯔꯥꯏ ꯂꯥꯏꯅ ꯈꯨꯗꯨꯝ ꯆꯟꯕꯁꯦ ꯑꯗꯨꯃꯛ ꯏꯔꯥꯏ ꯂꯥꯏꯅ ꯉꯝꯒꯅꯤ꯫ ꯃꯔꯝ ꯑꯁꯤꯅ ꯈꯨꯠꯁꯨ ꯈꯨꯠꯂꯥꯏ ꯂꯩꯕ, ꯂꯥꯟꯃꯤꯒꯤ ꯁꯛꯇꯤ ꯂꯩꯕ ꯑꯗꯨ ꯑꯣꯏꯔꯕꯗꯤ ꯂꯩꯕꯥꯛ ꯑꯗꯨ ꯊꯪꯅꯔꯤꯕ ꯂꯩꯕꯥꯛ ꯅꯠꯇ꯭ꯔꯒ ꯂꯩꯕꯥꯛ ꯑꯗꯨꯕꯨ ꯂꯧꯁꯤꯟꯕ ꯄꯥꯝꯕꯁꯤꯡꯅ ꯂꯥꯟꯗꯥꯁꯤꯜꯂꯛꯂꯕꯁꯨ ꯃꯇꯤꯛ ꯆꯥꯅ ꯈꯨꯠꯂꯥꯏ ꯂꯩꯔꯕꯗꯤ ꯂꯝꯗꯝ ꯑꯗꯨꯗ ꯂꯥꯟ ꯇꯥꯕ ꯉꯝꯂꯣꯏꯗꯧꯔꯤꯕꯅꯤ꯫ ꯑꯁꯨꯝꯅ ꯇꯣꯉꯥꯟ ꯇꯣꯉꯥꯟꯕ ꯂꯩꯕꯥꯛꯁꯤꯡꯗ ꯃꯁꯥꯒꯤ ꯉꯥꯛꯊꯣꯛꯆꯅꯕ ꯂꯥꯟꯒꯤ ꯈꯨꯠꯂꯥꯏ ꯑꯣꯏꯅ ꯅꯣꯡꯃꯩ ꯀꯌꯥ ꯃꯔꯨꯝ ꯁꯥꯏ, ꯅꯣꯡꯃꯩ ꯀꯌꯥ ꯄꯨꯊꯣꯛꯈꯤ꯫ ꯉꯁꯤꯁꯨ ꯂꯦꯞꯇꯅ ꯑꯗꯨꯃꯛ ꯄꯨꯊꯣꯛꯂꯤ꯫ ꯑꯗꯨꯕꯨ ꯍꯥꯏꯔꯤꯕ ꯑꯁꯤꯗ ꯕꯦꯔꯥ ꯇꯧꯒꯟꯗꯕ, ꯁꯤꯖꯤꯟꯅꯕ ꯅꯨꯡꯉꯥꯏꯕ, ꯅꯣꯡꯃꯩ ꯌꯥꯡꯕ, ꯀꯥꯞꯄ ꯑꯁꯤ ꯊꯣꯏꯅ, ꯍꯥꯏꯕꯗꯤ ꯅꯣꯡꯃꯩ ꯀꯥꯞꯄꯁꯤ ꯇꯝꯂꯨꯗ꯭ꯔꯕꯁꯨ, ꯇ꯭ꯔꯦꯟ ꯇꯧꯔꯨꯗ꯭ꯔꯕꯁꯨ ꯏꯔꯥꯏ ꯂꯥꯏꯅ ꯁꯤꯖꯤꯟꯅꯕ ꯌꯥꯕ ꯑꯗꯨꯒꯨꯝꯕ ꯅꯣꯡꯃꯩ ꯑꯃ ꯍꯥꯏꯔꯒꯗꯤ AK-47 rifle ꯑꯁꯤꯅꯤ꯫ ꯉꯁꯤꯒꯤ ꯀ꯭ꯔꯥꯏꯝ ꯑꯞꯗꯦꯠ ꯑꯁꯤꯒꯤ ꯄꯨꯖꯔꯛꯂꯤꯕꯁꯤ AK-47 rifle ꯃꯁꯤꯒꯤ ꯃꯇꯥꯡꯗꯅꯤ꯫ ꯃꯁꯛ ꯐꯖꯕ ꯑꯗꯨꯒ ꯋꯥꯊꯣꯛ ꯆꯥꯎꯕ, ꯂꯥꯟꯃꯤꯒꯤ ꯊꯋꯥꯏ ꯑꯣꯏꯕ, ꯂꯥꯜꯍꯧꯕꯁꯤꯡꯒꯤ ꯃꯔꯨꯞ ꯑꯣꯏꯔꯤꯕ, ꯑꯗꯨꯒ ꯑꯉꯥꯡꯁꯤꯡꯒꯤ ꯁꯥꯟꯅꯕ ꯐꯥꯎꯕꯗ ꯁꯥꯟꯅꯄꯣꯠꯇ AK-47 rifle ꯑꯁꯤ ꯑꯁꯥꯕ ꯇꯣꯏ ꯒꯟ ꯁꯥꯗꯨꯅ ꯃꯁꯤ ꯃꯥꯂꯦꯝꯗ ꯀꯩꯊꯦꯜꯗ ꯌꯣꯜꯂꯤꯕꯁꯤꯡꯗꯁꯨ ꯍꯥꯏꯔꯤꯕ AK-47ꯒꯤ ꯔꯥꯏꯐꯜ ꯑꯁꯤ ꯑꯉꯥꯡꯁꯤꯡꯅ ꯌꯥꯝꯅ ꯄꯥꯝꯕ, ꯑꯉꯥꯡꯁꯤꯡ ꯈꯛꯇ ꯅꯠꯇꯅ ꯅꯣꯡꯃꯩꯗꯨ ꯑꯁꯦꯡꯕ ꯅꯣꯡꯃꯩ ꯃꯥꯟꯗꯅ ꯑꯍꯟꯁꯤꯡꯅ ꯐꯥꯎꯕ ꯍꯥꯏꯔꯤꯕ AK-47 rifle ꯑꯁꯤ ꯑꯗꯨꯛꯀꯤ ꯃꯇꯤꯛ ꯌꯥꯝꯅ ꯄꯥꯝꯅꯕ ꯑꯗꯨꯒꯨꯝꯕ ꯅꯣꯡꯃꯩ ꯑꯃꯈꯛ ꯑꯣꯏꯔꯤ꯫ ꯅꯣꯡꯃꯩ ꯑꯁꯤ ꯉꯁꯤꯗꯤ ꯃꯁꯤꯃꯛꯅ ꯇꯥꯏꯕꯪ ꯃꯤꯑꯣꯏꯕꯗ ꯃꯁꯤꯡ ꯂꯥꯛꯂꯝꯗ꯭ꯔꯕ ꯇꯥꯏꯕꯪ ꯃꯤꯑꯣꯏꯕꯒꯤ ꯄꯨꯟꯁꯤ ꯀꯌꯥ, ꯊꯋꯥꯏ ꯀꯌꯥ ꯍꯥꯏꯔꯤꯕ AK-47 ꯔꯥꯏꯐꯜꯅ ꯃꯁꯤꯡ ꯂꯥꯛꯂꯝꯗꯅ ꯅꯣꯡꯃꯩ ꯑꯁꯤꯅ ꯃꯤꯑꯣꯏꯕꯒꯤ ꯄꯨꯟꯁꯤ ꯃꯥꯂꯦꯝ ꯑꯁꯤꯗꯒꯤ ꯃꯨꯠꯍꯟꯈ꯭ꯔꯦ ꯍꯥꯏꯕ ꯌꯥꯏ꯫ ꯃꯤꯂꯤꯇꯦꯟꯠꯁꯤꯡꯅ ꯍꯥꯏꯔꯤꯕꯁꯤ ꯀꯌꯥꯃꯔꯨꯝ ꯁꯤꯖꯤꯟꯅꯔꯤ꯫ ꯀꯔꯤꯒꯨꯝꯕ ꯂꯩꯕꯥꯛ ꯑꯃꯈꯛꯇꯤ ꯃꯍꯥꯛꯀꯤ ꯂꯩꯕꯥꯛꯀꯤ ꯅꯦꯁꯅꯦꯜ ꯐ꯭ꯂꯦꯒ ꯑꯗꯨꯗ AK-47 rifle ꯑꯅꯤ ꯈꯤꯜꯂꯒ ꯌꯦꯛꯄ ꯐꯥꯎꯕ ꯌꯥꯎꯅꯔꯤ꯫ ꯃꯤꯌꯥꯝꯅ ꯃꯨꯝꯕꯥꯏꯒꯤ ꯁꯤꯔꯤꯌꯦꯜ ꯕ꯭ꯂꯥꯁ ꯑꯃꯈꯛꯀꯤ ꯃꯔꯝꯗ ꯇꯥꯕꯤꯈ꯭ꯔꯦ꯫ ꯁꯟꯖꯌ ꯗꯠ, ꯑꯩꯈꯣꯏꯒꯤ ꯕꯣꯂꯤꯋꯨꯗꯀꯤ ꯍꯤꯔꯣ ꯑꯣꯏꯔꯤꯕ ꯑꯁꯤꯒꯨꯝꯕ ꯃꯍꯥꯛ ꯆꯦꯟꯅꯈꯤꯕꯒꯤ, ꯑꯗꯨꯒ ꯃꯍꯥꯛꯀꯤ ꯌꯨꯝꯗ ꯑꯕꯨ ꯁꯂꯤꯝ ꯍꯥꯏꯔꯤꯕ ꯑꯁꯤꯒꯨꯝꯕ ꯑꯟꯗꯔꯋꯥꯔꯜꯒꯤ ꯗꯣꯟ ꯑꯁꯤ ꯃꯍꯥꯛꯀꯤ ꯃꯔꯨꯞ ꯑꯃꯅꯤ ꯍꯥꯏꯗꯨꯅ ꯃꯉꯣꯟꯗ ꯃꯇꯝ ꯑꯗꯨꯗ AK-56 rifle ꯑꯅꯤ ꯄꯤꯔꯝꯈꯤ꯫ ꯑꯗꯨꯕꯨ ꯍꯥꯏꯔꯤꯕ 56ꯁꯤꯁꯨ 47ꯒꯤ ꯁꯦꯔꯤꯁꯅꯤ, ꯃꯤꯌꯥꯝꯅ ꯍꯦꯟꯅ ꯈꯪꯕꯤꯔꯦ꯫ ꯑꯗꯨꯒ ꯃꯁꯤꯒꯤꯗꯃꯛꯇ ꯁꯟꯖꯌ ꯗꯠ ꯆꯍꯤ 5 ꯑꯗꯨꯒ ꯇꯥꯡꯀꯛ ꯀꯌꯥ ꯊꯣꯛꯅ ꯃꯗꯨ ꯖꯦꯜꯗ ꯂꯩꯈꯤꯕꯒꯤ ꯋꯥꯐꯝꯁꯤꯡ ꯃꯤꯌꯥꯝꯅ ꯇꯥꯅꯔꯦ꯫ ꯑꯗꯨꯒ ꯇꯥꯂꯤꯕꯥꯟꯁꯤꯡꯅ ꯄꯥꯏꯔꯤꯕ ꯈꯨꯠꯂꯥꯏꯁꯤꯡꯒꯤ ꯃꯅꯨꯡꯗ AK-47 ꯔꯥꯏꯐꯜꯅ ꯈ꯭ꯋꯥꯏꯗꯒꯤ ꯌꯥꯝꯅ ꯄꯥꯏꯕ ꯑꯗꯨꯒꯨꯝꯕ ꯑꯃꯈꯛ ꯑꯣꯏꯔꯤ꯫ ꯃꯇꯧ ꯀꯔꯝꯅ AK-47 rifle ꯃꯥꯂꯦꯝ ꯑꯁꯤꯗ ꯄꯣꯛꯂꯛꯈꯤꯕ, ꯃꯇꯧ ꯀꯔꯝꯅ ꯁꯥꯔꯛꯈꯤꯕ, ꯑꯗꯨꯒ ꯃꯁꯤꯒꯤ ꯃꯇꯥꯡꯗ ꯈꯖꯤꯛꯇꯪ ꯃꯤꯌꯥꯝꯒꯤ ꯄꯨꯛꯅꯤꯡ ꯆꯤꯡꯁꯤꯟꯅꯕ ꯋꯥꯐꯝꯁꯤ ꯊꯝꯖꯒꯦ꯫ ꯁꯦꯀꯦꯟ ꯋꯥꯔꯜ ꯋꯥꯔ ꯊꯣꯛꯇ꯭ꯔꯤꯉꯩꯗ ꯖꯔꯃꯅꯤ ꯑꯃꯗꯤ ꯁꯣꯚꯤꯌꯦꯠ ꯑꯗꯩ ꯔꯁꯤꯌꯥꯒ ꯃꯈꯣꯏꯁꯤ ꯌꯥꯝꯅ ꯑꯐꯕ ꯃꯔꯨꯞ ꯑꯃꯈꯛ ꯑꯣꯏꯈꯤ꯫ ꯑꯗꯨꯕꯨ ꯁꯦꯀꯦꯟ ꯋꯥꯔꯜ ꯋꯥꯔ ꯍꯧꯔꯛꯄꯗ 1941ꯒꯤꯗ ꯖꯔꯃꯅꯤꯅ ꯁꯣꯚꯤꯌꯦꯠꯇ ꯂꯥꯟ ꯇꯥꯁꯤꯜꯂꯛꯈꯤ꯫ ꯃꯁꯤꯃꯛ ꯍꯤꯠꯂꯔꯒꯤ ꯈ꯭ꯋꯥꯏꯗꯒꯤ ꯑꯁꯣꯏꯕ ꯈꯣꯡꯊꯥꯡ ꯑꯃꯅꯤ ꯍꯥꯏꯅꯈꯤꯕ ꯋꯥꯐꯝ ꯑꯃꯁꯨ ꯂꯩꯈ꯭ꯔꯦ꯫ ꯑꯗꯨꯒ ꯃꯁꯤꯅ ꯑꯇꯣꯞꯄ ꯇꯣꯄꯤꯛ ꯑꯃꯗ ꯑꯣꯏꯖꯔꯀꯥꯟꯗ, ꯑꯁꯨꯝꯅ ꯂꯥꯟ ꯇꯥꯁꯤꯜꯂꯛꯈꯤꯕ ꯃꯇꯝ ꯑꯁꯤꯗ ꯃꯤꯈꯥꯏꯜ ꯀ꯭ꯂꯥꯁꯤꯀꯣꯚ ꯍꯥꯏꯔꯤꯕ ꯃꯤꯑꯣꯏ ꯑꯁꯤ, ꯃꯍꯥꯛꯁꯤ ꯇꯦꯡꯛ ꯊꯧꯕ, ꯇꯦꯡꯛꯀꯤ ꯃꯦꯀꯥꯅꯤꯛ ꯑꯃꯁꯨ ꯑꯣꯏꯕ, ꯃꯆꯤꯟ ꯃꯅꯥꯎ 17 ꯄꯣꯛꯄꯗ, ꯏꯃꯨꯡ ꯑꯃꯒꯤ ꯃꯆꯤꯟ ꯃꯅꯥꯎ 17 ꯍꯥꯏꯕ ꯇꯥꯔꯦ, ꯏꯃꯨꯡ ꯃꯅꯨꯡ ꯈꯔ ꯂꯥꯏꯔꯕ ꯏꯃꯨꯡ ꯑꯃꯗ ꯁꯨꯝꯅ ꯄꯣꯛꯈꯤ ꯃꯤꯈꯥꯏꯜ ꯀ꯭ꯂꯥꯁꯤꯀꯣꯚ꯫ ꯑꯗꯨꯒ ꯃꯍꯥꯛꯁꯨ ꯍꯥꯏꯔꯤꯕ ꯁꯦꯀꯦꯟ ꯋꯥꯔꯜ ꯋꯥꯔꯒꯤ ꯂꯥꯟ ꯑꯁꯤꯗ ꯇꯦꯡꯛ ꯊꯧꯕ ꯑꯃ ꯑꯣꯏꯅ, ꯇꯦꯡꯛꯀꯤ ꯃꯦꯀꯥꯅꯤꯛ ꯑꯃ ꯑꯣꯏꯅ ꯃꯇꯝ ꯑꯗꯨꯗ ꯃꯍꯥꯛ ꯌꯥꯎꯈꯤ꯫ ꯃꯍꯥꯛꯀꯤ ꯇꯦꯡꯛ ꯑꯗꯨꯗ ꯌꯦꯛꯅꯕꯅ ꯂꯥꯟ ꯕꯣꯝ ꯀꯥꯞꯁꯤꯜꯂꯛꯄꯗ ꯃꯍꯥꯛꯀꯤ ꯇꯦꯡꯛ ꯃꯩ ꯆꯥꯛꯈꯤ, ꯑꯗꯨꯒ ꯃꯍꯥꯛꯁꯨ ꯐꯤꯕꯝ ꯈꯔ ꯊꯤꯅ ꯁꯣꯛꯈꯤꯔꯝꯃꯤ꯫ ꯇꯦꯡꯛ ꯑꯗꯨꯗꯒꯤ ꯃꯁꯥ ꯂꯧꯊꯣꯔꯛꯈꯤ, ꯍꯣꯁꯄꯤꯇꯥꯜꯗ ꯃꯍꯥꯛ ꯄꯨꯔꯛꯈꯤ꯫ ꯑꯁꯨꯝꯅ ꯍꯣꯁꯄꯤꯇꯥꯜꯗ ꯃꯍꯥꯛ ꯂꯥꯌꯦꯡꯗꯨꯅ ꯂꯩꯕ ꯃꯇꯝꯗ, ꯍꯥꯏꯔꯤꯕ ꯂꯥꯟꯐꯝ ꯑꯗꯨꯗ ꯁꯣꯚꯤꯌꯦꯠꯀꯤ ꯂꯥꯟꯃꯤ, ꯈꯨꯠꯂꯥꯏ ꯄꯥꯏꯕ ꯂꯥꯟꯃꯤ, ꯔꯦꯗ ꯑꯥꯔꯃꯤ ꯍꯥꯏꯕ ꯇꯥꯔꯦ, ꯍꯥꯏꯔꯤꯕ ꯔꯦꯗ ꯑꯥꯔꯃꯤꯁꯤ ꯁꯣꯚꯤꯌꯦꯠꯀꯤ ꯃꯁꯤꯡ ꯁꯤꯈꯤꯕ ꯃꯁꯤꯡ ꯑꯁꯤ 80 ꯂꯥꯛꯁ, ꯂꯥꯈ 80 ꯁꯤꯈꯤꯔꯝꯃꯤ꯫ ꯑꯁꯣꯛꯄ ꯀꯌꯥꯇꯅ ꯍꯣꯁꯄꯤꯇꯥꯜꯗ ꯃꯁꯤꯡ ꯂꯥꯛ ꯉꯝꯗꯅ ꯂꯩꯈꯤ꯫ ꯑꯁꯨꯝꯅ ꯃꯍꯥꯛꯅ ꯇꯦꯡꯛ ꯊꯧꯕ ꯑꯣꯏꯅ ꯔꯦꯗ ꯑꯥꯔꯃꯤꯗ ꯖꯣꯏꯟ ꯇꯧꯗꯨꯅ ꯃꯍꯥꯛ ꯔꯦꯗ ꯑꯥꯔꯃꯤꯗ ꯌꯥꯎꯔꯛꯈꯤꯕꯅꯤ, ꯑꯗꯨꯒ ꯃꯍꯥꯛꯅ ꯁꯦꯀꯦꯟ ꯋꯥꯔꯜ ꯋꯥꯔ ꯑꯁꯤꯗ ꯃꯍꯥꯛꯅ ꯁꯔꯨꯛ ꯌꯥꯈꯤꯕꯅꯤ꯫ ꯑꯁꯨꯝꯅ ꯁꯣꯛꯄꯗꯒꯤ ꯍꯣꯁꯄꯤꯇꯥꯜꯗ ꯃꯍꯥꯛ ꯂꯩꯈꯤ꯫ ꯍꯣꯁꯄꯤꯇꯥꯜꯗ ꯑꯁꯣꯛꯄ ꯂꯥꯟꯃꯤꯁꯤꯡꯒ ꯃꯍꯥꯛꯅ ꯃꯁꯥ ꯈꯔ ꯈꯔ ꯐꯒꯠꯂꯛꯄꯗ ꯍꯣꯁꯄꯤꯇꯥꯜ ꯑꯗꯨꯗ ꯃꯈꯣꯏꯒꯤ ꯂꯥꯟꯒꯤ ꯑꯁꯣꯏꯕ ꯑꯗꯨꯒ ꯂꯥꯟ ꯃꯅꯨꯡꯗ ꯊꯦꯡꯅꯈꯤꯕ ꯋꯥꯔꯤ ꯀꯌꯥ ꯂꯥꯟꯃꯤꯁꯤꯡꯅ ꯋꯥꯔꯤ ꯋꯥꯇꯥꯏ ꯁꯥꯟꯅꯕ ꯃꯇꯝꯗ ꯔꯁꯤꯌꯥꯒꯤ, ꯁꯣꯚꯤꯌꯦꯠꯀꯤ ꯑꯩꯈꯣꯏꯒꯤ ꯂꯥꯟꯃꯤꯁꯤꯡꯅ ꯍꯥꯏꯈꯤꯕꯗ ꯃꯈꯣꯏꯒꯤ ꯅꯣꯡꯃꯩꯁꯤ ꯈꯔ ꯐꯔꯝꯂꯕ, ꯅꯣꯡꯃꯩꯁꯤꯅ ꯃꯈꯣꯏꯗ ꯃꯤꯅꯝꯂꯝꯗ꯭ꯔꯕ, ꯑꯗꯨ ꯑꯣꯏꯔꯕꯗꯤ ꯃꯈꯣꯏꯒꯤ ꯂꯥꯟꯃꯤ 40,000 ꯁꯤꯔꯤꯕꯗꯣ ꯁꯤꯔꯝꯂꯣꯏ꯫ ꯅꯣꯡꯃꯩ ꯐꯠꯇꯕ, ꯑꯗꯨꯒ ꯃꯌꯥꯝꯅ ꯍꯦꯟꯅ ꯈꯪꯕꯤꯔꯦ, ꯁꯣꯚꯤꯌꯦꯠ ꯌꯥꯝꯅ ꯏꯪꯕ ꯃꯐꯝ ꯑꯃꯅꯤ꯫ ꯑꯗꯨꯒ ꯍꯥꯏꯔꯤꯕ ꯂꯥꯟ ꯑꯁꯤꯗ ꯇꯁꯦꯡꯅ ꯖꯔꯃꯅꯤꯅ ꯂꯥꯟꯗꯥꯁꯜꯂꯛꯄꯗ ꯏꯪꯕꯅ ꯃꯔꯝ ꯑꯣꯏꯔꯒ ꯔꯁꯤꯌꯥꯅ ꯂꯥꯟ ꯑꯁꯤ ꯁꯦꯀꯦꯟ ꯋꯥꯔꯜ ꯋꯥꯔꯗ ꯃꯥꯏ ꯄꯥꯛꯂꯛꯈꯤꯕꯒꯤ ꯋꯥꯔꯤ ꯂꯩꯈ꯭ꯔꯒꯁꯨ, ꯃꯈꯣꯏꯒꯤ ꯂꯥꯟꯃꯤ 80,000 ꯁꯤꯈꯤꯕꯗꯣ ꯁꯤꯔꯝꯂꯣꯏ ꯍꯥꯏꯕꯁꯤꯅꯤ꯫ ꯃꯔꯨꯑꯣꯏꯕ ꯃꯔꯝꯗꯤ ꯉꯁꯤ ꯋꯥꯐꯝꯗ ꯄꯟꯖꯔꯤꯕꯁꯤ, ꯂꯥꯟꯃꯤꯁꯤꯡ ꯑꯁꯤꯅ ꯍꯥꯏꯅꯕ ꯃꯇꯝꯗ ꯅꯣꯡꯃꯩꯁꯤ ꯈꯔ ꯐꯔꯝꯂꯕ, ꯑꯗꯨꯒ ꯑꯏꯪꯕ ꯃꯐꯝꯗ ꯖꯥꯝ ꯑꯣꯏꯕ, ꯀꯥꯞꯄ ꯌꯥꯈꯤꯗꯕ, ꯀꯥꯞꯀꯦ ꯍꯣꯠꯅꯔꯤꯉꯩꯗ ꯌꯦꯛꯅꯕꯅ ꯀꯥꯞꯁꯤꯜꯂꯛꯈꯤꯕ, ꯃꯈꯣꯏꯒꯤ ꯅꯣꯡꯃꯩ ꯐꯠꯇꯕꯗꯣ, ꯃꯗꯨꯅ ꯂꯥꯟ ꯑꯁꯤꯗ ꯑꯆꯧꯕ ꯃꯈꯣꯏꯒꯤ ꯃꯤ ꯌꯥꯝꯅ ꯁꯤꯈꯤꯕꯒꯤ ꯑꯃꯗꯤ ꯁꯣꯛꯈꯤꯕꯒꯤ ꯑꯗꯨꯒꯨꯝꯕ ꯃꯔꯝ ꯑꯃ ꯑꯣꯏ ꯍꯥꯏꯗꯨꯅ ꯃꯈꯣꯏꯒꯤ ꯂꯥꯟꯃꯤꯁꯤꯡꯅ ꯉꯥꯡꯅꯕꯁꯦ ꯃꯍꯥꯛ ꯐꯖꯅ ꯑꯗꯨꯒꯤ ꯋꯥꯐꯝꯁꯤ ꯇꯥꯈꯤꯔꯝꯃꯤ꯫ ꯃꯁꯤꯒꯤ ꯃꯇꯨꯡꯗꯒꯤ ꯃꯤꯈꯥꯏꯜ ꯍꯣꯁꯄꯤꯇꯥꯜꯗ ꯃꯍꯥꯛ ꯃꯇꯝ ꯑꯗꯨꯗ ꯂꯩꯕꯗ ꯑꯟꯐꯤꯠ ꯑꯣꯏꯕ ꯍꯥꯏꯕ ꯇꯥꯔꯦ꯫ ꯃꯍꯥꯛꯁꯤ ꯑꯃꯨꯛ ꯍꯟꯅ ꯂꯥꯟꯗꯤ ꯆꯠꯄ ꯌꯥꯔꯔꯣꯏ, ꯂꯥꯟꯗ ꯂꯥꯟꯃꯤ ꯑꯃ ꯑꯣꯏꯅ ꯇꯦꯡ ꯊꯧꯗꯨꯅ ꯆꯠꯄꯗꯤ ꯅꯨꯡꯉꯥꯏꯔꯔꯣꯏ, ꯃꯍꯥꯛꯁꯤ ꯑꯟꯐꯤꯠ ꯑꯣꯏꯔꯦ ꯍꯥꯏꯅ ꯃꯇꯝ ꯑꯗꯨꯗ ꯍꯥꯏꯈꯤ꯫ ꯑꯗꯨꯕꯨ ꯃꯍꯥꯛ ꯈꯨꯠꯂꯥꯏ ꯁꯥꯕꯔꯣꯝꯗ, ꯃꯥꯁꯤ ꯃꯦꯀꯥꯅꯤꯛ ꯑꯃ ꯑꯣꯏꯕꯅ ꯃꯔꯝ ꯑꯣꯏꯔꯒ ꯈꯨꯠꯂꯥꯏ ꯁꯥꯕꯔꯣꯝꯗ ꯑꯣꯏꯅ ꯃꯍꯥꯛꯁꯤ ꯆꯪꯅꯅꯕ ꯍꯣꯠꯅꯈꯤ꯫ ꯃꯗꯨꯒꯤ ꯃꯇꯨꯡꯗ ꯃꯍꯥꯛꯅ ꯃꯕꯨꯛꯅꯤꯡꯗ ꯃꯍꯥꯛꯅ ꯑꯃꯈꯛ ꯈꯟꯈꯤ, ꯃꯗꯨꯗꯤ ꯑꯩꯈꯣꯏꯒꯤ ꯁꯣꯚꯤꯌꯦꯠꯀꯤ ꯁꯤꯔꯤꯕ ꯂꯥꯟꯃꯤꯁꯤꯡ ꯑꯁꯦ ꯀꯔꯤꯒꯨꯝꯕ ꯅꯣꯡꯃꯩ ꯑꯐꯕ ꯄꯥꯏꯔꯝꯂꯕꯗꯤ ꯁꯤꯔꯣꯏꯀꯣ ꯍꯥꯏꯕ ꯋꯥꯐꯝ ꯉꯥꯡꯅꯈꯤꯕ ꯋꯥꯐꯝꯁꯦ ꯃꯍꯥꯛ ꯌꯥꯝꯅ ꯃꯔꯨꯑꯣꯏꯕ ꯋꯥꯐꯝ ꯑꯃ ꯑꯣꯏꯅ ꯃꯍꯥꯛꯅ ꯂꯧꯈꯤꯔꯝꯃꯤ꯫ ꯃꯁꯤꯅ ꯃꯔꯝ ꯑꯣꯏꯔꯒ ꯃꯍꯥꯛꯅ ꯅꯣꯡꯃꯩ ꯑꯃꯈꯛ ꯗꯤꯖꯥꯏꯟ ꯇꯧꯕ ꯍꯧꯈꯤ꯫ ꯅꯣꯡꯃꯩ ꯑꯁꯤ ꯗꯤꯖꯥꯏꯟ ꯇꯧꯕꯗ ꯃꯍꯥꯛ 5 ꯌꯔ, ꯆꯍꯤ 5 ꯆꯪꯈꯤꯔꯝꯃꯤ꯫ ꯃꯍꯥꯛꯅ ꯗꯤꯖꯥꯏꯟ ꯇꯧꯔꯤꯕ ꯅꯣꯡꯃꯩ ꯑꯁꯤ AK-47 rifle ꯑꯁꯤꯅꯤ꯫ ꯃꯇꯝ ꯑꯗꯨꯗ ꯁꯣꯚꯤꯌꯦꯠꯇ ꯅꯣꯡꯃꯩ ꯗꯤꯖꯥꯏꯟ ꯇꯧꯅꯅꯕꯒꯤ ꯃꯈꯣꯏꯒꯤ ꯄ꯭ꯔꯣꯒ꯭ꯔꯥꯝ ꯑꯃꯈꯛ ꯂꯩꯈꯤ꯫ ꯃꯇꯝ ꯑꯗꯨꯗ ꯃꯍꯥꯛꯅ AK-47 ꯔꯥꯏꯐꯜꯁꯤ ꯗꯤꯖꯥꯏꯟ ꯇꯧꯔꯒ ꯃꯍꯥꯛꯅ ꯊꯝꯈꯤ꯫ ꯑꯇꯣꯞꯄ ꯃꯤꯑꯣꯏ ꯀꯌꯥꯃꯔꯨꯝꯁꯨ ꯅꯣꯡꯃꯩ ꯀꯌꯥ ꯗꯤꯖꯥꯏꯟ ꯇꯧꯈꯤ꯫ ꯑꯁꯨꯝꯅ ꯗꯤꯖꯥꯏꯟ ꯇꯧꯔꯤꯕꯗꯨ ꯃꯈꯣꯏꯒꯤ ꯁꯣ ꯑꯃꯗ ꯍꯥꯏꯔꯤꯕ ꯅꯣꯡꯃꯩ ꯑꯁꯦ ꯎꯠꯅꯅꯕ ꯍꯣꯠꯅꯈꯤ, ꯃꯥꯅ ꯃꯥꯅ ꯄꯨꯊꯣꯔꯛꯄ ꯁꯥꯔꯤꯕ ꯅꯣꯡꯃꯩꯁꯤꯡ ꯑꯗꯨꯒꯤ ꯀꯥꯟꯅꯕ ꯃꯑꯣꯡ ꯀꯌꯥ꯫ ꯑꯗꯨꯒ ꯃꯤꯈꯥꯏꯜ ꯀ꯭ꯂꯥꯁꯤꯀꯣꯞꯅ ꯁꯥꯔꯤꯕ AK-47ꯒꯤ ꯔꯥꯏꯐꯜꯒꯤ ꯃꯍꯥꯛꯀꯤ ꯃꯑꯣꯡꯁꯤ ꯎꯔꯨꯕ ꯃꯇꯝꯗ ꯃꯤꯑꯣꯏ ꯈꯔꯗꯤ ꯅꯣꯡꯃꯩꯒꯤ ꯁꯣ ꯑꯗꯨ ꯌꯥꯎꯗꯅ ꯐꯥꯎꯕ ꯆꯠꯈꯤ, ꯃꯔꯝꯗꯤ ꯈ꯭ꯋꯥꯏꯗꯒꯤ ꯐꯕ ꯅꯣꯡꯃꯩ ꯗꯤꯖꯥꯏꯟ ꯑꯃ ꯂꯥꯛꯑꯦ, ꯃꯥꯒꯤ ꯃꯃꯥꯡꯗ ꯑꯩꯈꯣꯏ ꯆꯪꯂꯨꯔꯕꯗꯤ ꯀꯔꯤꯁꯨ ꯀꯥꯟꯅꯔꯔꯣꯏ ꯍꯥꯏꯗꯅ꯫ ꯃꯁꯤꯗꯒꯤ ꯃꯍꯥꯛ ꯅꯣꯡꯃꯩꯁꯤ AK-47 rifle ꯑꯁꯤ ꯃꯍꯥꯛꯀꯤ ꯗꯤꯖꯥꯏꯟ ꯑꯁꯤꯅ ꯐꯥꯔꯁ ꯇꯥꯈꯤ꯫ ꯐꯥꯔꯁ ꯇꯥꯈꯤꯕ ꯃꯇꯨꯡꯗ ꯍꯥꯏꯔꯤꯕ ꯗꯤꯖꯥꯏꯟ ꯑꯁꯤ ꯐꯥꯔꯁ ꯇꯥꯔꯒꯁꯨ ꯈꯨꯗꯛꯇ ꯁꯣꯚꯤꯌꯦꯠꯀꯤ ꯂꯩꯔꯤꯕ ꯑꯩꯈꯣꯏꯒꯤ ꯑꯥꯔꯃꯤꯗ ꯃꯁꯤ ꯅꯣꯡꯃꯩꯁꯤ ꯁꯥꯔꯒ ꯌꯥꯝꯅ ꯊꯨꯅ ꯈꯨꯠꯁꯤꯟꯅꯅꯕꯒꯤꯗꯃꯛꯇꯤ ꯍꯥꯏꯕ ꯑꯗꯨꯒꯨꯝꯕ ꯑꯃꯠꯇ ꯂꯩꯈꯤꯗꯦ꯫ ꯑꯁꯨꯝꯅ 1947ꯗ ꯗꯤꯖꯥꯏꯟ ꯇꯧꯕ ꯅꯣꯡꯃꯩ ꯑꯁꯤ 1949ꯗ, ꯃꯗꯨꯗꯒꯤ ꯆꯍꯤ 2 ꯂꯩꯔꯕ ꯃꯇꯨꯡꯗ ꯅꯣꯡꯃꯩ ꯑꯁꯦ ꯑꯦꯄ꯭ꯔꯨꯚꯦꯜ ꯑꯃꯈꯛ ꯐꯪꯈꯤ, ꯍꯥꯏꯕꯗꯤ ꯍꯥꯏꯔꯤꯕ ꯅꯣꯡꯃꯩ ꯑꯁꯤ ꯁꯥꯔꯣ ꯍꯥꯏꯕꯒꯤ ꯑꯌꯥꯕ ꯑꯦꯄ꯭ꯔꯨꯚꯦꯜ ꯑꯃ ꯆꯍꯤ 2 ꯂꯩꯔꯀꯥꯟꯗ ꯌꯥꯝꯅ ꯈꯔ ꯊꯦꯡꯊꯔꯒ ꯄꯤꯈꯤ꯫ ꯃꯍꯥꯛꯅ ꯗꯤꯖꯥꯏꯟꯗꯨ ꯇꯧꯔꯕꯅꯤꯅ, ꯈꯜꯂꯕꯅꯤꯅ ꯅꯣꯡꯃꯩꯗꯨ ꯌꯥꯝ ꯊꯨꯅ ꯁꯥꯔꯒ ꯅꯣꯡꯃꯩ ꯑꯁꯦ ꯔꯁꯤꯌꯥꯒꯤ ꯂꯥꯟꯃꯤꯁꯤꯡꯗ ꯄꯥꯏꯍꯟꯕ ꯄꯥꯝꯈꯤ꯫ ꯑꯗꯨꯕꯨ ꯈꯔ ꯊꯦꯡꯊꯈꯤ꯫ ꯃꯁꯤꯒꯤ ꯃꯇꯨꯡꯗ ꯗꯤꯖꯥꯏꯟ ꯇꯧꯔꯕ ꯃꯇꯨꯡꯗ ꯄꯨꯊꯣꯔꯛꯂꯤꯕ ꯅꯣꯡꯃꯩ ꯑꯁꯤ ꯌꯥꯝꯅ ꯐꯕ ꯅꯣꯡꯃꯩ ꯑꯃ ꯑꯣꯏꯒꯅꯤ ꯍꯥꯏꯕꯁꯤ ꯁꯣꯚꯤꯌꯦꯠꯀꯤ ꯂꯩꯔꯤꯕ ꯂꯥꯟꯃꯤꯁꯤꯡꯅ, ꯃꯈꯣꯏꯒꯤ ꯃꯀꯣꯛ ꯊꯣꯡꯕꯁꯤꯡꯅ ꯈꯟꯅꯈꯤ ꯑꯃꯗꯤ ꯅꯣꯡꯃꯩ ꯑꯁꯤꯒꯤ ꯃꯃꯤꯡ ꯀꯔꯤ ꯊꯣꯟꯁꯤꯒꯦ ꯍꯥꯏꯕ ꯋꯥꯐꯝ ꯑꯃ ꯂꯥꯛꯈꯤ꯫ ꯑꯗꯨ ꯑꯣꯏꯔꯕꯗꯤ ꯅꯣꯡꯃꯩ ꯑꯁꯤ ꯑꯦꯞꯇꯣꯃꯦꯠ ꯀ꯭ꯂꯥꯁꯅꯤꯀꯣꯞ, AK, Aꯅ ꯑꯦꯞꯇꯣꯃꯦꯠ, Kꯅ ꯀ꯭ꯂꯥꯁꯤꯀꯣꯞ, ꯃꯥꯒꯤ ꯃꯃꯤꯡꯁꯤ ꯂꯧꯔꯒ, ꯑꯗꯨꯒ 1947ꯗ ꯍꯥꯏꯔꯤꯕꯁꯤ ꯗꯤꯖꯥꯏꯟ ꯇꯧꯈꯤꯕꯅꯤꯅ, 47 ꯍꯥꯏꯕ ꯋꯥꯍꯩꯁꯤ ꯂꯧꯔꯒ AK-47 ꯍꯥꯏꯅ ꯃꯃꯤꯡꯁꯤ ꯑꯁꯨꯝꯅ ꯊꯣꯟꯈꯤ꯫ ꯃꯁꯤ ꯁꯥꯕꯒꯤ ꯑꯈꯟꯅꯕ ꯊꯕꯛꯁꯤ ꯄꯥꯏꯍꯟꯈꯤ꯫ ꯅꯣꯡꯃꯩ ꯑꯁꯤ ꯀꯦꯖꯤ 4 ꯐꯥꯎꯕ ꯌꯧꯗꯕ, 3.47 ꯈꯛꯀꯤ ꯑꯔꯨꯝꯕ ꯑꯣꯏꯕ, ꯑꯗꯨꯒ ꯃꯤꯅꯤꯠ 1ꯗ ꯃꯔꯨ ꯕ꯭ꯔꯁ ꯊꯥꯔꯒ ꯍꯥꯏꯇꯥꯔꯦ, ꯃꯤꯅꯤꯠ 1ꯗ ꯔꯥꯎꯟꯁꯤꯗ ꯅꯣꯡꯃꯩꯁꯤ 1 ꯃꯤꯅꯤꯠꯇ ꯃꯔꯨ 100, ꯑꯃꯨꯛꯇꯗ ꯌꯥꯝ ꯊꯨꯅ ꯃꯤꯅꯤꯠ 1ꯒꯤ ꯃꯅꯨꯡꯗ ꯃꯔꯨ 100 ꯀꯥꯞꯄ ꯌꯥꯕ ꯑꯗꯨꯒꯨꯝꯕ ꯅꯣꯡꯃꯩ ꯑꯃꯁꯨ ꯑꯣꯏꯈꯤ꯫ ꯌꯥꯝꯅ ꯑꯐꯕ ꯅꯣꯡꯃꯩ ꯑꯃꯅꯤ ꯍꯥꯏꯅ ꯂꯧꯈꯤ꯫ ꯑꯗꯨ ꯈꯛꯇ ꯅꯠꯇꯅ ꯅꯣꯡꯃꯩꯁꯤ ꯀꯔꯤꯒꯨꯝꯕ ꯂꯥꯟꯃꯤ ꯑꯃꯅ ꯏꯁꯤꯡꯗ ꯂꯨꯞꯇꯨꯅ ꯆꯠꯂꯕ, ꯏꯁꯤꯡ ꯃꯅꯨꯡꯗ ꯅꯣꯡꯃꯩꯁꯤ ꯄꯨꯔꯒꯁꯨ ꯏꯁꯤꯡꯗꯒꯤ ꯄꯨꯈꯠꯂꯛꯂꯒ ꯍꯦꯛꯇꯃꯛ ꯅꯣꯡꯃꯩ ꯀꯥꯞꯄꯗ ꯅꯣꯡꯃꯩꯁꯤꯗ ꯕꯦꯔꯥ ꯂꯩꯇꯕ, ꯁꯦꯡꯅ ꯍꯥꯏꯔꯀꯥꯟꯗ ꯋꯥꯇꯔ ꯄ꯭ꯔꯨꯐꯁꯨ ꯑꯣꯏꯕ, ꯑꯗꯨꯒ ꯑꯗꯨꯒꯨꯝꯕ ꯅꯣꯡꯃꯩ ꯑꯃ ꯑꯣꯏꯈꯤ꯫ ꯃꯗꯨꯗꯒꯤ ꯅꯣꯡꯃꯩꯁꯤ ꯁꯥꯔꯒ ꯑꯈꯟꯅꯕ ꯂꯥꯟꯃꯤ ꯈꯔꯗ ꯄꯤꯈꯤ꯫ ꯄꯥꯛꯇꯛꯅꯅ ꯂꯥꯟꯃꯤꯁꯤꯡꯗ ꯅꯣꯡꯃꯩꯁꯦ ꯄꯤꯊꯣꯛꯈꯤꯔꯝꯗꯦ꯫ ꯌꯥꯝꯅ ꯃꯔꯨ ꯑꯣꯏꯕ ꯑꯈꯟꯅꯕ ꯒꯥꯔꯗꯀꯨꯝꯕ, ꯑꯗꯨꯒ ꯌꯥꯝꯅ ꯐꯖꯕꯒꯤ ꯃꯑꯣꯡ ꯃꯇꯧ ꯈꯔꯗ ꯑꯈꯟꯅꯕꯒꯤ ꯑꯣꯏꯅ ꯅꯣꯡꯃꯩꯁꯦ ꯁꯥꯕ ꯍꯧꯈꯤ ꯑꯃꯗꯤ ꯄꯥꯏꯍꯟꯕ ꯍꯧꯈꯤ꯫ ꯃꯁꯤꯒꯤ ꯃꯇꯨꯡꯗ 1949ꯗ ꯃꯗꯨꯒꯤ ꯑꯦꯄ꯭ꯔꯨꯚꯦꯜ ꯄꯤꯗꯨꯅ ꯅꯣꯡꯃꯩꯁꯤ ꯃꯊꯪ ꯃꯊꯪ ꯁꯥꯍꯟꯈꯤꯕ ꯑꯗꯨꯅ ꯃꯤꯈꯥꯏꯜꯗ ꯃꯍꯥꯛꯀꯤ ꯊꯕꯛ ꯑꯃꯈꯛꯇꯤ ꯄꯤꯈꯤ꯫ ꯊꯕꯛ ꯑꯁꯤꯅ ꯅꯍꯥꯛ AK-47 design ꯑꯁꯤ ꯃꯈꯥ ꯇꯥꯅ ꯅꯣꯡꯃꯩꯁꯤ ꯁꯥꯅꯅꯕꯒꯤꯗꯃꯛꯇ ꯆꯠꯊꯔꯣ ꯍꯥꯏꯗꯨꯅ ꯃꯍꯥꯛꯁꯤ ꯑꯌꯥꯕ ꯄꯤꯈꯤꯕꯒ ꯂꯣꯏꯅꯅ ꯅꯣꯡꯃꯩ ꯁꯥꯐꯝꯒꯤ ꯑꯩꯈꯣꯏꯒꯤ ꯏꯖꯦꯞꯀꯤ ꯄ꯭ꯂꯥꯟ ꯍꯥꯏꯕ ꯃꯐꯝ ꯑꯁꯤꯗ AK-47 ꯁꯥꯕꯒꯤ ꯑꯌꯥꯕꯁꯤ ꯁꯣꯚꯤꯌꯦꯠꯀꯤ ꯂꯩꯉꯥꯛꯅ ꯃꯉꯣꯟꯗ ꯑꯌꯥꯕꯁꯤ ꯄꯤꯈꯤ꯫ ꯑꯗꯨꯕꯨ ꯅꯣꯡꯃꯩꯁꯤ ꯁꯥꯕꯒꯤꯗꯃꯛꯇꯗꯤ ꯃꯉꯣꯟꯗ ꯅꯣꯡꯃꯩ ꯑꯃ ꯌꯣꯟꯕ ꯃꯇꯝꯗ ꯂꯨꯄꯥ ꯑꯁꯨꯛ, ꯑꯗꯨꯒ ꯅꯣꯡꯃꯩꯁꯤ ꯅꯪꯅ ꯗꯤꯖꯥꯏꯟ ꯇꯧꯔꯛꯄꯒꯤ ꯂꯨꯄꯥ ꯑꯁꯨꯛ ꯅꯉꯣꯟꯗ ꯇꯣꯂꯣꯞꯁꯤꯡꯒꯩ ꯄꯤꯕ ꯍꯥꯏꯕꯅꯆꯤꯡꯕ ꯀꯔꯤꯒꯨꯝꯕ ꯐꯦꯁꯤꯂꯤꯇꯤ ꯑꯃꯠꯇ ꯃꯤꯈꯥꯏꯜ ꯀ꯭ꯂꯥꯁꯅꯤꯀꯣꯞꯇ ꯄꯤꯈꯤꯗꯦ꯫ ꯍꯥꯏꯔꯤꯕ ꯃꯇꯝ ꯑꯁꯤꯗ ꯁꯣꯚꯤꯌꯦꯠꯅ ꯄꯨꯊꯣꯔꯛꯂꯤꯕ ꯅꯣꯡꯃꯩ ꯑꯁꯤꯒ ꯁꯛꯇꯤ ꯍꯥꯏꯒꯗ꯭ꯔꯥ, ꯁꯤꯖꯤꯟꯅꯕ ꯅꯨꯡꯉꯥꯏꯕ ꯍꯥꯏꯒꯗ꯭ꯔꯥ, ꯃꯇꯝꯗꯨꯗ USAꯅ M16 ꯍꯥꯏꯔꯤꯕ ꯅꯣꯡꯃꯩ ꯑꯁꯤꯁꯨ ꯄꯨꯊꯣꯔꯛꯈꯤ꯫ ꯑꯗꯨꯒ ꯅꯣꯡꯃꯩ ꯑꯁꯤ ꯁꯥꯈꯤꯕ ꯃꯤꯅ ꯎꯖꯤꯟ ꯑꯦꯁꯇ꯭ꯔꯣꯅꯔ꯫ ꯎꯖꯤꯟ ꯑꯦꯁꯇ꯭ꯔꯣꯅꯔ ꯍꯥꯏꯔꯤꯕ ꯃꯤꯑꯣꯏꯁꯤꯅ M16 ꯍꯥꯏꯔꯤꯕ ꯅꯣꯡꯃꯩꯁꯤ USAꯒꯤ ꯂꯥꯟꯃꯤꯗ ꯌꯥꯝ ꯊꯨꯅ ꯑꯦꯄ꯭ꯔꯨꯚꯦꯜ ꯄꯤꯔꯒ ꯈꯨꯗꯛꯇ ꯅꯣꯡꯃꯩ ꯑꯁꯤ ꯁꯥꯍꯜꯂꯛꯈꯤ꯫ ꯑꯗꯨꯒ ꯃꯇꯝ ꯑꯗꯨꯗ ꯔꯁꯤꯌꯥ ꯑꯃꯗꯤ USA ꯌꯥꯝꯅ ꯀ꯭ꯔꯤꯛ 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 ꯏꯟꯅꯕ, ꯇꯥꯟꯅꯕ ꯍꯧꯔꯛꯄ ꯑꯗꯨꯒꯨꯝꯕ ꯃꯇꯝꯁꯨ ꯑꯣꯏꯕꯅ, AK ꯍꯦꯛ ꯍꯧꯗꯣꯛꯈꯤꯕꯒ ꯃꯈꯣꯏꯒꯤꯁꯨ ꯍꯥꯏꯔꯤꯕꯁꯤ M16 ꯅꯣꯡꯃꯩꯁꯤ ꯎꯖꯤꯟ ꯑꯦꯁꯇ꯭ꯔꯣꯅꯔꯅ ꯅꯣꯡꯃꯩ ꯑꯁꯤ ꯁꯥꯔꯛꯈꯤ ꯑꯃꯗꯤ ꯃꯈꯣꯏꯒꯤ ꯂꯥꯟꯃꯤꯁꯤꯡꯗ ꯄꯥꯏꯕ ꯍꯧꯍꯜꯂꯛꯈꯤ꯫ ꯌꯥꯝꯅ ꯉꯛꯄꯗꯤ ꯃꯇꯝ ꯑꯗꯨꯗ USAꯗ ꯎꯖꯤꯟ ꯑꯦꯁꯇ꯭ꯔꯣꯅꯔꯗ ꯅꯣꯡꯃꯩ ꯑꯁꯤ ꯃꯈꯣꯏꯒꯤ USAꯒꯤ ꯄꯩꯁꯥꯗ ꯅꯣꯡꯃꯩ M16 ꯑꯃ ꯁꯥꯔꯒꯗꯤ ꯍꯥꯏꯔꯤꯕ ꯅꯣꯡꯃꯩ ꯑꯗꯨꯗ $1 ꯄꯔ ꯅꯣꯡꯃꯩ ꯑꯃꯗ ꯑꯗꯨꯃꯥꯏꯅ ꯄꯩꯁꯥꯁꯤ ꯈꯔ ꯈꯔ ꯄꯤꯔꯝꯃꯤ꯫ ꯃꯩꯊꯪꯗ ꯅꯣꯡꯃꯩꯁꯤ ꯌꯥꯝꯅ ꯁꯥꯔꯛꯄꯗꯒꯤ ꯃꯍꯥꯛꯀꯤ ꯄꯩꯁꯥꯁꯤ ꯄꯥꯊꯣꯛꯎꯕꯗ ꯃꯥꯁꯤ ꯀ꯭ꯔꯣꯔꯄꯇꯤ ꯐꯥꯎꯕ, ꯎꯖꯤꯟ ꯑꯦꯁꯇ꯭ꯔꯣꯅꯔꯁꯤ M16 ꯁꯥꯕꯒꯤꯗꯃꯛꯇ ꯄꯩꯁꯥ ꯄꯥꯏꯕ ꯑꯗꯨꯒꯨꯝꯕ ꯀ꯭ꯔꯣꯔꯄꯇꯤ ꯍꯥꯏꯇꯥꯔꯦ, ꯑꯗꯨꯒꯨꯝꯕ ꯑꯃ ꯑꯣꯏꯈꯤ꯫ ꯑꯗꯨꯕꯨ ꯔꯁꯤꯌꯥꯒꯤ ꯄꯨꯊꯣꯛꯂꯤꯕ, ꯁꯣꯚꯤꯌꯦꯠꯀꯤ ꯄꯨꯊꯣꯛꯂꯤꯕ AK-47ꯁꯦ, ꯃꯁꯤ ꯄꯨꯊꯣꯛꯂꯤꯕ ꯀ꯭ꯂꯥꯁꯅꯤꯀꯣꯞꯇꯗꯤ, ꯃꯤꯈꯥꯏꯜ ꯀ꯭ꯂꯥꯁꯅꯤꯀꯣꯞꯇꯗꯤ ꯑꯗꯨꯒꯨꯝꯕ ꯈꯨꯗꯣꯡꯆꯥꯕ ꯑꯃꯠꯇ ꯄꯤꯈꯤꯗꯦ꯫ ꯆꯨꯝꯅꯒꯤ ꯅꯣꯡꯃꯩ ꯁꯥꯔꯣ ꯍꯥꯏꯕꯒꯤ ꯊꯕꯛꯇꯨ ꯄꯤꯕꯗꯨ ꯅꯠꯇꯅ, ꯃꯉꯣꯟꯗ ꯀꯥꯟꯅꯕ, ꯅꯣꯡꯃꯩꯁꯤ ꯄꯨꯊꯣꯛꯂꯨꯕꯒꯤꯗꯃꯛ ꯃꯍꯥꯛꯀꯤ ꯁꯦꯜ ꯊꯨꯝꯒꯤ ꯑꯗꯨꯒꯨꯝꯕ ꯀꯥꯟꯅꯕꯗꯤ ꯊꯣꯏꯗꯣꯛꯄ ꯀꯔꯤꯁꯨ ꯐꯪꯈꯤꯗꯦ꯫ ꯃꯁꯤꯒꯤ ꯃꯈꯥ ꯇꯥꯔꯛꯄꯗ ꯅꯣꯡꯃꯩ ꯑꯁꯤ ꯃꯃꯤꯡ ꯑꯗꯨꯃꯛ ꯆꯠꯈꯠꯂꯛꯈꯤ, ꯑꯗꯨꯒ ꯅꯣꯡꯃꯩꯁꯤ ꯌꯥꯝꯅ ꯃꯔꯥꯡ ꯀꯥꯏꯅ ꯁꯣꯚꯤꯌꯦꯠꯅ ꯁꯥꯈꯤ, ꯑꯗꯨꯒ ꯅꯣꯡꯃꯩꯁꯤ ꯂꯥꯟꯗ ꯁꯤꯖꯤꯟꯅꯕ ꯍꯧꯒꯗꯕꯗꯨ ꯃꯇꯝ ꯑꯗꯨꯗꯗꯤ ꯁꯦꯀꯦꯟ ꯋꯥꯔꯜ ꯋꯥꯔꯗꯤ ꯂꯣꯏꯔꯦ, ꯑꯗꯨꯕꯨ ꯃꯗꯨꯒꯤ ꯃꯇꯨꯡꯗ ꯅꯣꯡꯃꯩ ꯑꯁꯤ ꯀꯗꯥꯏꯗ ꯁꯤꯖꯤꯟꯅꯒꯅꯤ? ꯃꯗꯨꯒꯤ ꯃꯇꯨꯡꯗ USAꯅ ꯚꯤꯌꯦꯠꯅꯥꯝꯗ ꯂꯥꯟꯗꯥꯕ ꯍꯧꯈꯤ꯫ ꯁꯣ, 1955ꯇ ꯚꯤꯌꯦꯠꯅꯥꯝꯒꯤ ꯃꯃꯥꯡꯗ ꯏꯄꯤꯁꯣꯗꯇ ꯇꯝꯖꯈꯤꯕꯗꯨꯅꯤ꯫ ꯇꯣꯉꯥꯟꯅ ꯚꯤꯌꯦꯠꯅꯥꯝꯁꯤꯒꯤ ꯁꯥꯎꯊ ꯑꯃꯗꯤ ꯅꯣꯔꯊ ꯑꯅꯤ ꯈꯥꯏꯗꯣꯔꯛꯇꯨꯅ ꯚꯤꯌꯦꯠꯅꯥꯝ ꯂꯩꯔꯛꯄ, ꯑꯗꯨꯒ ꯐ꯭ꯔꯦꯟꯁꯀꯤ ꯃꯈꯨꯠꯇꯒꯤ ꯅꯤꯡꯇꯝꯅꯅꯕ ꯍꯣꯠꯅꯔꯛꯄ, ꯁꯦꯀꯦꯟ ꯋꯥꯔꯜ ꯋꯥꯔꯒꯤ ꯃꯇꯨꯡꯗꯒꯤ ꯖꯄꯥꯟꯅ ꯄꯥꯏꯁꯤꯜꯂꯝꯕꯗꯒꯤ ꯖꯄꯥꯟꯅ ꯂꯩꯕꯥꯛ ꯄꯨꯝꯅꯃꯛ ꯊꯥꯗꯣꯔꯛꯄꯗꯒꯤ ꯃꯗꯨ ꯀꯅꯥꯅ ꯄꯥꯏꯒꯗꯒꯦ ꯍꯥꯏꯅ ꯌꯦꯡꯉꯛꯄꯗ, ꯑꯃꯅ ꯑꯃꯅ ꯄꯥꯏꯅꯕ ꯍꯣꯠꯅꯕꯗ ꯐ꯭ꯔꯥꯟꯁꯅ ꯄꯥꯏꯅꯕ ꯍꯣꯠꯅꯔꯛꯄꯗꯒꯤ ꯐ꯭ꯔꯥꯟꯁꯄꯨ ꯃꯥꯏꯊꯤꯕ ꯃꯇꯝ ꯑꯗꯨꯗ ꯚꯤꯌꯦꯠ ꯃꯤꯟꯁ ꯀꯥꯡꯕꯨꯅ ꯃꯇꯝꯗꯨ ꯂꯥꯜꯍꯧꯕ ꯚꯤꯌꯦꯠꯅꯥꯝꯒꯤ ꯚꯤꯌꯦꯠ ꯃꯤꯟꯁ ꯀꯥꯡꯕꯨꯅ ꯃꯥꯏꯊꯤꯕ ꯄꯤꯔꯒ ꯃꯗꯨ ꯃꯨꯜꯍꯧꯈꯤ꯫ ꯃꯗꯨꯒꯤ ꯃꯇꯨꯡꯗ USAꯅ ꯚꯤꯌꯦꯠꯅꯥꯝꯗ ꯂꯥꯟꯗꯥꯈꯤ꯫ ꯂꯥꯟꯗꯥꯕ ꯑꯗꯨꯗ ꯚꯤꯌꯦꯠꯀꯣꯡꯁꯤꯡꯒ ꯊꯦꯡꯅꯈꯤꯕ ꯂꯥꯟꯐꯝ꯫ ꯍꯥꯏꯔꯤꯕ ꯚꯤꯌꯦꯠꯀꯣꯡꯅ ꯁꯤꯖꯤꯟꯅꯔꯤꯕ ꯅꯣꯡꯃꯩꯁꯤꯡ ꯑꯁꯤ ꯔꯁꯤꯌꯥꯅ ꯄꯤꯕ AK-47 ꯔꯥꯏꯐꯜꯁꯤ ꯔꯁꯤꯌꯥꯅ ꯚꯤꯌꯦꯠꯅꯥꯝꯗ ꯈꯨꯗꯣꯜ ꯇꯝꯈꯤ꯫ ꯃꯁꯤꯡ ꯌꯥꯝꯂꯕ ꯅꯣꯡꯃꯩꯁꯤꯡ ꯈꯨꯗꯣꯜ ꯇꯝꯈꯤ꯫ ꯃꯇꯝ ꯑꯗꯨꯗ ꯇꯣꯉꯥꯟ ꯇꯣꯉꯥꯟꯕ ꯀꯝꯃ꯭ꯌꯨꯅꯤꯁꯠꯀꯤ ꯂꯩꯕꯥꯛꯁꯤꯡ ꯑꯣꯏꯅꯅꯕ ꯍꯣꯠꯅꯔꯛꯄ, ꯑꯗꯨꯒ ꯁꯣꯚꯤꯌꯦꯠ ꯑꯃꯗꯤ ꯑꯃꯦꯔꯤꯀꯥꯒ ꯑꯅꯤꯁꯤꯒꯤ ꯀꯨꯠꯅꯤꯇꯤ ꯌꯥꯝꯅ ꯇꯧꯅꯕ ꯃꯇꯝ꯫ ꯑꯗꯣ ꯃꯇꯝ ꯑꯗꯨꯗ ꯅꯣꯡꯃꯩꯁꯤ ꯇꯁꯦꯡꯅ ꯚꯤꯌꯦꯠꯅꯥꯝꯒꯤ ꯋꯥꯔꯗ ꯁꯤꯖꯤꯟꯅꯕ ꯅꯣꯡꯃꯩꯁꯤꯡ ꯑꯁꯤ AK-47 ꯔꯥꯏꯐꯜꯅ ꯑꯌꯥꯝꯕ ꯑꯣꯏꯈꯤ꯫ ꯑꯗꯨꯒ ꯍꯥꯏꯔꯤꯕꯁꯤꯡ USAꯒꯤ ꯂꯥꯟꯃꯤꯁꯤꯡꯒꯤ ꯃꯈꯨꯠꯇꯒꯤ ꯃꯨꯟꯈꯤꯕ ꯅꯣꯡꯃꯩꯁꯤꯡ M16 ꯍꯥꯏꯔꯤꯕꯁꯤ ꯚꯤꯌꯦꯠꯀꯣꯡꯁꯤꯡꯅ ꯁꯤꯖꯤꯟꯅꯕꯁꯨ ꯌꯥꯎꯈꯤ꯫ ꯑꯗꯨꯕꯨ ꯅꯣꯡꯃꯩ ꯑꯌꯥꯝꯕ ꯁꯤꯖꯤꯟꯅꯔꯤꯕꯁꯤꯡ ꯑꯁꯦ ꯑꯩꯈꯣꯏꯒꯤ ꯁꯣꯚꯤꯌꯦꯠꯅ ꯁꯥꯕ AK-47 rifle ꯑꯁꯤꯅ ꯑꯣꯏꯈꯤ꯫ AK-47 rifle ꯑꯁꯤ ꯍꯥꯏꯔꯤꯕ ꯂꯥꯟ ꯑꯁꯤꯗꯒꯤ ꯃꯃꯤꯡ ꯌꯥꯝꯅ ꯆꯠꯈꯠꯂꯛꯈꯤ, ꯂꯩꯕꯥꯛ ꯑꯌꯥꯝꯕꯅ ꯌꯥꯝꯅ ꯄꯥꯝꯅꯔꯛꯈꯤ꯫ ꯑꯁꯨꯝꯅ ꯃꯊꯪ ꯃꯊꯪ ꯂꯥꯛꯄꯗ ꯃꯣꯖꯥꯝꯕꯤꯛ ꯍꯥꯏꯔꯤꯕ ꯃꯗꯨꯒꯤ ꯂꯥꯟꯗꯁꯨ ꯂꯩꯕꯥꯛ ꯑꯗꯨꯅ ꯂꯥꯟ ꯂꯣꯏꯔꯕ ꯃꯇꯨꯡꯗ ꯃꯈꯣꯏꯒꯤ ꯐ꯭ꯂꯦꯒꯇ AK-47 rifle ꯅꯥꯀꯟ ꯅꯥꯀꯟꯗ ꯂꯩꯔꯒ ꯃꯁꯥꯒꯤ ꯅꯦꯁꯅꯦꯜ ꯐ꯭ꯂꯦꯒ ꯐꯥꯎꯕ ꯑꯗꯨꯃꯥꯏꯅ ꯑꯣꯏꯔꯛꯈꯤ꯫ ꯑꯗꯨꯒ ꯂꯩꯕꯥꯛ ꯀꯌꯥꯗ ꯁꯣꯚꯤꯌꯦꯠꯅ ꯍꯥꯏꯔꯤꯕ AK-47ꯁꯤ ꯌꯣꯟꯕ ꯍꯧꯔꯛꯈꯤ꯫ ꯁꯣꯚꯤꯌꯦꯠꯀꯤ ꯁꯦꯜ ꯊꯨꯝꯒꯤ ꯐꯤꯕꯝꯗ AK-47 ꯌꯣꯟꯕꯗ ꯄꯩꯁꯥ ꯌꯥꯝꯅ ꯐꯪꯕ ꯑꯣꯏꯔꯛꯈꯤ꯫ ꯑꯗꯨꯒ ꯍꯥꯏꯔꯤꯕ AK-47ꯁꯤ ꯌꯣꯜꯂꯒꯁꯨ AK-47ꯒꯤ ꯄꯥꯔꯠ ꯈꯔꯗꯤ ꯔꯁꯤꯌꯥꯅ ꯇꯥꯛꯊꯣꯛꯂꯝꯗꯦ, ꯑꯗꯨꯒ ꯃꯈꯣꯏꯅ ꯄꯥꯔꯠꯁꯤꯡꯁꯤ ꯃꯈꯣꯏꯗ ꯐꯪꯍꯜꯂꯝꯃꯤ꯫ ꯑꯗꯨꯕꯨ ꯃꯃꯩꯊꯪꯗ ꯅꯣꯡꯃꯩꯁꯤ ꯑꯗꯨꯃꯛ ꯃꯃꯤꯡ ꯆꯠꯂꯛꯄꯅ ꯈꯔ ꯍꯦꯜꯂꯛꯑꯀꯥꯟꯗ ꯔꯁꯤꯌꯥꯗꯒꯤ ꯍꯥꯏꯔꯤꯕ ꯄꯥꯔꯠꯁꯤꯡ ꯑꯁꯤ ꯂꯩꯗ꯭ꯔꯕꯁꯨ ꯀꯣꯄꯤ ꯇꯧꯔꯒ ꯃꯁꯛ ꯅꯥꯏꯕ ꯂꯩꯕꯥꯛꯁꯤꯡꯅ ꯍꯥꯏꯔꯤꯕ AK-47 ꯔꯥꯏꯐꯜꯁꯤ ꯃꯁꯥ ꯃꯁꯥꯒꯤ ꯑꯣꯏꯅ ꯁꯥꯒꯠꯂꯛꯈꯤ꯫ ꯃꯗꯨꯒꯤ ꯃꯅꯨꯡꯗ AK-47 ꯁꯥꯕꯗ ꯃꯃꯤꯡ ꯆꯠꯂꯕ ꯂꯩꯕꯥꯛ ꯈꯔꯗꯤ ꯔꯣꯃꯥꯅꯤꯌꯥ, ꯑꯗꯨ ꯕꯨꯜꯒꯦꯔꯤꯌꯥ, ꯑꯗꯨꯒ ꯆꯥꯏꯅꯥ ꯍꯥꯏꯔꯤꯕ ꯂꯩꯕꯥꯛꯁꯤꯡ ꯑꯁꯤꯅ AK-47 ꯔꯥꯏꯐꯜꯁꯤ ꯔꯁꯤꯌꯥꯒꯤꯁꯦ ꯀꯣꯄꯤ ꯇꯧꯔꯒ ꯆꯞ ꯃꯥꯟꯅꯕ ꯅꯣꯡꯃꯩꯁꯤꯗ ꯀꯔꯤꯝꯇ ꯈꯦꯠꯅꯗꯕ ꯃꯑꯣꯡꯗ ꯁꯥꯕ ꯍꯧꯔꯛꯈꯤ꯫ ꯃꯁꯤ ꯈꯛꯇ ꯅꯠꯇꯅ ꯍꯥꯏꯔꯤꯕ ꯂꯩꯕꯥꯛꯁꯤꯡꯁꯤꯅ AK-47 rifle ꯁꯥꯕ ꯉꯝꯗꯕ ꯂꯩꯕꯥꯛꯁꯤꯡꯗ ꯃꯈꯣꯏꯅ ꯃꯔꯥꯡ ꯀꯥꯏꯅ ꯍꯥꯏꯔꯤꯕ ꯄꯣꯠꯆꯩꯁꯤꯡ AK-47 rifle ꯑꯁꯦ ꯌꯣꯟꯕ ꯍꯧꯔꯛꯈꯤ꯫ ꯃꯁꯤꯒꯤ ꯃꯇꯨꯡꯗ AK-47 rifle ꯃꯇꯝ ꯑꯃꯗ ꯁꯣꯚꯤꯌꯦꯠꯅ ꯑꯐꯒꯥꯅꯤꯁꯇꯥꯟꯗ ꯂꯩꯔꯤꯉꯩ ꯃꯇꯝꯗ ꯃꯈꯣꯏꯅ ꯃꯗꯨꯒꯤ ꯈꯔ ꯂꯩꯔꯒ ꯂꯥꯟꯒꯤ ꯋꯥꯊꯣꯛ ꯂꯣꯏꯅꯔꯕ ꯍꯟꯈꯤꯕ ꯃꯇꯝꯗ ꯑꯐꯒꯥꯟꯁꯤꯡꯗ ꯁꯤꯖꯤꯟꯅꯔꯤꯕ AK-47 rifle ꯁꯣꯚꯤꯌꯦꯠꯀꯤ ꯅꯣꯡꯃꯩꯁꯤꯡ ꯑꯁꯤ ꯑꯐꯒꯥꯟꯁꯤꯡꯗ ꯄꯤꯊꯣꯛꯂꯝꯈꯤ꯫ ꯈꯔ ꯂꯩꯔꯒ ꯍꯥꯏꯔꯤꯕꯁꯤꯡ ꯑꯁꯤ ꯃꯨꯖꯥꯍꯤꯗꯤꯟꯒꯤ ꯈꯨꯠꯇꯁꯨ AK-47 rifle ꯌꯧꯔꯛꯈꯤ꯫ ꯑꯗꯨꯒ ꯍꯧꯖꯤꯛ ꯍꯧꯖꯤꯛ ꯐꯥꯎꯕꯗ ꯑꯐꯒꯥꯟꯒꯤ ꯂꯩꯔꯤꯕ ꯇꯥꯂꯤꯕꯥꯟꯁꯤꯡꯅ ꯁꯤꯖꯤꯟꯅꯔꯤꯕ ꯅꯣꯡꯃꯩꯁꯤꯡ ꯑꯁꯤ ꯑꯌꯥꯝꯕ AK-47 ꯔꯁꯤꯌꯥꯅ ꯁꯥꯕ, ꯁꯣꯚꯤꯌꯦꯠꯅ ꯁꯥꯕꯁꯤ ꯉꯥꯛꯇꯅꯤ ꯑꯌꯥꯝꯕ ꯁꯤꯖꯤꯟꯅꯔꯤꯕꯁꯦ꯫ ꯑꯗꯨꯒ ꯇꯣꯉꯥꯟꯕ ꯃꯃꯤꯡ ꯂꯩꯔꯕ ꯃꯤꯂꯤꯇꯦꯟꯠꯁꯤꯡꯒꯤ ꯃꯅꯨꯡꯗ ꯃꯨꯖꯥꯍꯤꯗꯤꯟꯁꯤꯡꯅ ꯁꯤꯖꯤꯟꯅꯔꯤꯕ ꯅꯣꯡꯃꯩꯁꯤꯡ ꯑꯁꯤꯁꯨ AK-47 rifle ꯉꯥꯛꯇ ꯑꯌꯥꯝꯕ ꯑꯣꯏꯈꯤ꯫ ꯑꯗꯨꯕꯨ ꯇꯥꯂꯤꯕꯥꯟꯅ ꯏꯍꯦꯟ ꯍꯦꯟꯅ ꯃꯁꯤꯡ ꯌꯥꯝꯅ ꯁꯤꯖꯤꯟꯅꯕꯒꯤ ꯉꯁꯤ ꯐꯥꯎꯕꯗꯁꯨ ꯔꯦꯀꯣꯔꯗ ꯂꯩꯔꯤ꯫ AK-47 ꯔꯥꯏꯐꯜꯁꯤꯡꯒꯤ ꯇꯣꯉꯥꯟꯕ ꯃꯥꯏ ꯄꯥꯛꯂꯛꯄꯗꯒꯤ ꯁꯦꯔꯤꯁ ꯃꯊꯪ ꯃꯊꯪ ꯂꯥꯛꯈꯤ꯫ AKM, AK-74, AK-56, AK-101, AK-103, AK-105, ꯑꯗꯨꯒ AK-12, ꯑꯗꯨꯒ AK-RPK ꯍꯥꯏꯕꯁꯤ ꯃꯊꯪ ꯃꯊꯪ ꯁꯦꯔꯤꯁ ꯑꯣꯏꯅ ꯄꯨꯊꯣꯛꯈꯤ꯫ ꯂꯣꯏꯅꯅ ꯁꯣꯚꯤꯌꯦꯠꯀ ꯔꯁꯤꯌꯥꯒ ꯏꯟꯗꯤꯌꯥꯒ ꯑꯩꯈꯣꯏꯒꯤ ꯌꯥꯅꯕꯒꯤ ꯗꯤꯜ ꯑꯃꯒꯤ ꯃꯇꯨꯡ ꯏꯟꯅ ꯈ꯭ꯋꯥꯏꯗꯒꯤ ꯑꯅꯧꯕ AK series ꯑꯃ ꯄꯨꯊꯣꯛꯀꯗꯧꯔꯤ꯫ ꯍꯥꯏꯔꯤꯕ AK series ꯑꯁꯤ AK-203 ꯍꯥꯏꯕ ꯁꯦꯔꯤꯁ ꯑꯁꯤꯅꯤ꯫ ꯃꯁꯤ ꯔꯁꯤꯌꯥꯗ ꯁꯥꯔꯣꯏ, ꯀꯣꯂꯥꯕꯣꯔꯦꯠ ꯇꯧꯔꯒ ꯔꯁꯤꯌꯥꯒꯤ ꯃꯤ ꯑꯃꯗꯤ ꯏꯟꯗꯤꯌꯥꯒꯤ ꯄꯨꯟꯅ ꯇꯧꯔꯒ ꯑꯩꯈꯣꯏꯒꯤ ꯑꯃꯤꯊꯤꯒꯤ ꯍꯥꯏꯔꯤꯕ ꯃꯐꯝ ꯑꯁꯤꯗ ꯅꯣꯡꯃꯩꯁꯤ ꯁꯥꯅꯕꯒꯤ ꯄ꯭ꯂꯥꯟ ꯂꯣꯏꯈ꯭ꯔꯦ꯫ ꯁꯦꯝꯕ ꯁꯥꯕ, ꯅꯣꯡꯃꯩꯁꯤꯒꯤ ꯁꯦꯝꯕ ꯁꯥꯕ ꯃꯐꯝ ꯑꯗꯨ ꯁꯦꯝꯕ ꯁꯥꯕ ꯂꯣꯏꯈ꯭ꯔꯒ, ꯍꯥꯏꯔꯤꯕ AK-203 ꯍꯥꯏꯔꯤꯕꯁꯤ ꯏꯟꯗꯤꯌꯥꯗ ꯔꯁꯤꯌꯥꯒ ꯌꯥꯅꯔꯕ ꯃꯇꯨꯡꯗ ꯗꯤꯜ ꯑꯃꯒꯤ ꯃꯇꯨꯡ ꯏꯟꯅ ꯈ꯭ꯋꯥꯏꯗꯒꯤ ꯂꯦꯇꯦꯁ ꯑꯣꯏꯕ ꯑꯗꯨꯒ ꯍꯦꯟꯅ AKꯒꯤ ꯄꯨꯊꯣꯛꯂꯤꯕ ꯁꯦꯔꯤꯁꯁꯤꯡ ꯑꯁꯤꯗꯒꯤ ꯑꯃꯨꯛꯀ ꯍꯦꯟꯅ ꯅꯨꯡꯉꯥꯏꯕ ꯃꯑꯣꯡꯗ ꯁꯤꯖꯤꯟꯅꯅꯕꯒꯤꯗꯃꯛ ꯑꯃꯤꯊꯤꯗ ꯍꯥꯏꯔꯤꯕꯁꯦ ꯏꯟꯗꯤꯌꯥꯒꯤ ꯃꯐꯝ ꯑꯁꯤꯗ ꯁꯦꯝ ꯁꯥꯕ ꯂꯣꯏꯈ꯭ꯔꯦ꯫ ꯃꯤꯈꯥꯏꯜꯅ ꯃꯍꯥꯛꯅ ꯗꯤꯐꯦꯟꯁꯀꯤ ꯏꯟꯗꯤꯌꯥꯒꯤ ꯑꯦꯛꯁꯄꯣ ꯑꯃꯈꯛꯇ ꯗꯦꯜꯂꯤꯗ 2004ꯗ ꯃꯍꯥꯛ ꯂꯥꯛꯈꯤ꯫ ꯑꯗꯨꯒ ꯏꯟꯗꯤꯌꯥꯒꯤ ꯂꯩꯔꯤꯕ ꯅꯣꯡꯃꯩꯁꯤꯡꯒꯤ ꯃꯔꯝꯗ ꯌꯦꯡꯈꯤ, ꯑꯗꯨꯒ ꯃꯐꯝ ꯑꯗꯨꯗ AK-47 ꯔꯥꯏꯐꯜꯁꯨ ꯃꯍꯥꯛ ꯎꯈꯤ꯫ ꯑꯗꯨꯕꯨ ꯃꯍꯥꯛꯅ AK-47 ꯔꯥꯏꯐꯜꯗꯨ ꯎꯕ ꯃꯇꯝꯗ ꯃꯍꯥꯛꯅ ꯈꯪꯉꯤ, ꯃꯍꯥꯛ ꯅꯣꯡꯃꯩ AKꯁꯤ AKꯅꯤ, ꯆꯨꯝꯃꯤ, ꯑꯗꯨꯕꯨ ꯍꯥꯏꯔꯤꯕꯁꯤ ꯔꯁꯤꯌꯥꯅ ꯁꯥꯕ ꯅꯠꯇꯦ, ꯍꯥꯏꯕꯗꯤ ꯑꯁꯦꯡꯕ ꯅꯠꯇꯦ ꯍꯥꯏꯕꯁꯤ꯫ ꯏꯟꯗꯤꯌꯥꯗ ꯁꯤꯖꯤꯟꯅꯔꯤꯕ, ꯉꯁꯤ ꯉꯁꯤ ꯏꯟꯗꯤꯌꯥꯗ ꯁꯤꯖꯤꯟꯅꯔꯤꯕ AK-47 rifle ꯑꯁꯤ ꯑꯁꯦꯡꯕ ꯑꯣꯔꯤꯖꯤꯅꯦꯜ ꯔꯁꯤꯌꯥꯅ ꯁꯥꯕ ꯅꯣꯡꯃꯩ ꯑꯗꯨ ꯅꯠꯇꯦ ꯍꯥꯏꯕꯁꯤꯅꯤ꯫ ꯃꯁꯤ ꯑꯆꯨꯝꯕ ꯋꯥꯐꯝꯅꯤ꯫ ꯏꯟꯗꯤꯌꯥꯅ ꯂꯩꯔꯤꯕ ꯂꯩꯕꯥꯛꯁꯤꯡ ꯑꯁꯤ ꯔꯣꯃꯥꯅꯤꯌꯥꯗꯒꯤ AKꯁꯤ ꯂꯩꯈꯤ꯫ ꯀꯔꯤꯒꯤꯗꯃꯛꯇ ꯃꯇꯝ ꯑꯗꯨꯗ ꯔꯁꯤꯌꯥꯗꯒꯤ ꯂꯩꯕ ꯌꯥꯈꯤꯗꯕꯗꯤ ꯅꯠꯇꯦ, ꯑꯗꯨꯕꯨ ꯔꯁꯤꯌꯥꯒꯤ ꯄꯤꯔꯤꯕ AKꯒꯤ ꯃꯃꯜꯁꯤꯒ ꯔꯣꯃꯥꯅꯤꯌꯥꯅ ꯄꯤꯔꯤꯕꯁꯤꯒ ꯔꯣꯃꯥꯅꯤꯌꯥꯒꯤ ꯄꯩꯁꯥꯗ 5000 ꯍꯦꯟꯅ ꯈꯦꯠꯅꯩ꯫ ꯑꯗꯨ ꯑꯣꯏꯔꯗꯤ ꯂꯩꯒꯗꯕ ꯅꯣꯡꯃꯩ ꯃꯌꯥꯝ ꯑꯗꯨꯗ 5000 5 ꯃꯗꯨ ꯈꯦꯠꯅꯔꯛꯄꯅ ꯃꯔꯝ ꯑꯣꯏꯔꯀꯥꯟꯗ ꯏꯟꯗꯤꯌꯥꯅ ꯅꯣꯡꯃꯩ ꯑꯗꯨ ꯃꯃꯜ ꯍꯟꯊꯕꯗꯒꯤ ꯔꯁꯤꯌꯥꯗꯒꯤ ꯂꯩꯕꯒꯤ ꯃꯍꯨꯠꯇ ꯔꯣꯃꯥꯅꯤꯌꯥꯗꯒꯤ ꯂꯩꯈꯤ꯫ ꯈꯔ ꯂꯩꯔꯒ ꯑꯃꯨꯛ ꯍꯥꯏꯔꯤꯕ ꯃꯃꯜꯁꯤ ꯔꯣꯃꯥꯅꯤꯌꯥꯗꯒꯤ ꯕꯨꯜꯒꯦꯔꯤꯌꯥꯅ ꯑꯃꯨꯛ ꯈꯖꯤꯛꯇꯪ ꯑꯃꯨꯛ ꯍꯣꯡꯕ ꯍꯦꯜꯂꯛꯄꯗꯒꯤ ꯏꯟꯗꯤꯌꯥꯅ ꯕꯨꯜꯒꯦꯔꯤꯌꯥꯗꯒꯤ ꯅꯣꯡꯃꯩꯁꯤꯡ ꯂꯩꯈꯤ꯫ ꯁꯣ, ꯍꯧꯖꯤꯛ ꯍꯧꯖꯤꯛ ꯁꯤꯖꯤꯟꯅꯔꯤꯕ, ꯏꯟꯗꯤꯌꯥꯒꯤ ꯃꯐꯝ ꯀꯌꯥꯗ ꯁꯤꯖꯤꯟꯅꯔꯤꯕ AK-47 ꯔꯥꯏꯐꯜꯁꯤ ꯔꯁꯤꯌꯥꯅ ꯁꯥꯕ ꯑꯁꯦꯡꯕ ꯅꯣꯡꯃꯩ ꯑꯗꯨꯗꯤ ꯅꯠꯇꯦ꯫ ꯑꯗꯨꯕꯨ ꯀꯣꯄꯤ ꯇꯧꯔꯒ ꯁꯥꯕꯅꯤꯅ ꯅꯣꯡꯃꯩ ꯑꯁꯤ AK-47 ꯅꯠꯇꯦ ꯍꯥꯏꯕꯗꯤ ꯌꯥꯗꯦ꯫ ꯃꯇꯝ ꯑꯗꯨꯗ ꯃꯤꯈꯥꯏꯜꯅ ꯋꯥꯐꯝ ꯑꯁꯤꯁꯨ ꯍꯥꯏꯔꯝꯕ ꯂꯩꯈꯤ ꯏꯟꯗꯤꯌꯥꯗ ꯃꯍꯥꯛꯅ ꯂꯥꯛꯄ ꯃꯇꯝꯗ꯫ ꯑꯗꯨꯒ ꯃꯁꯤꯒꯤ ꯃꯇꯨꯡꯗ ꯃꯍꯥꯛꯁꯤ ꯇꯣꯉꯥꯟ ꯇꯣꯉꯥꯟꯕ ꯃꯐꯝꯗ, ꯏꯟꯗꯤꯌꯥꯒꯤ ꯃꯐꯝꯗ ꯂꯥꯛꯑꯝꯕꯁꯤ, 2004ꯁꯤꯗ ꯂꯥꯛꯑꯝꯕꯁꯤ ꯅꯠꯇꯅ ꯑꯇꯣꯞꯄ ꯃꯃꯥꯡꯗ ꯂꯥꯛꯈꯤꯗꯦ, ꯃꯇꯨꯡꯗꯁꯨ ꯂꯥꯛꯈꯤꯗꯦ꯫ ꯑꯗꯨꯕꯨ ꯏꯟꯗꯤꯌꯥꯗ AK-47 rifle original ꯈꯔꯗꯤ ꯐꯪꯉꯤ꯫ ꯀꯔꯝꯕ ꯃꯐꯝꯗ? ꯃꯅꯤꯄꯨꯔꯗ, ꯀꯥꯁꯃꯤꯔꯗ, ꯕꯤꯍꯥꯔꯗ, ꯑꯗꯨꯒ ꯇꯣꯉꯥꯟ ꯇꯣꯉꯥꯟꯕ ꯂꯥꯜꯍꯧꯕ, ꯑꯩꯈꯣꯏꯒꯤ ꯅꯦꯛꯁꯂꯥꯏꯠꯁꯤꯡꯅ ꯄꯥꯏꯕ, ꯑꯗꯨꯒ ꯄꯩꯁꯥ ꯄꯥꯏꯕ ꯕꯤꯍꯥꯔꯗ ꯂꯩꯕ ꯒꯦꯡ ꯈꯨꯠꯄꯨꯁꯤꯡꯅ ꯄꯥꯏꯕ ꯅꯣꯡꯃꯩꯁꯤꯡ ꯐꯥꯒꯠꯂꯛꯄꯁꯤꯡ ꯑꯗꯣ, ꯃꯗꯨꯗꯤ ꯑꯁꯦꯡꯕ ꯔꯁꯤꯌꯥꯅ ꯁꯥꯕ AK-47 rifle ꯉꯥꯛꯇꯅꯤ꯫ ꯁꯣ, ꯃꯅꯤꯄꯨꯔꯒꯤ ꯇꯣꯉꯥꯟ ꯇꯣꯉꯥꯟꯕ ꯂꯥꯜꯍꯧ ꯂꯨꯞꯁꯤꯡꯗꯒꯤ ꯐꯥꯔꯤꯕ ꯅꯣꯡꯃꯩꯁꯤꯡ AK-47ꯒꯤ ꯑꯁꯦꯡꯕ ꯔꯥꯏꯐꯜ ꯉꯥꯛꯇꯅꯤ ꯍꯥꯏꯕꯁꯤꯅꯤ꯫ ꯑꯗꯨꯒ ꯑꯁꯥꯝꯗꯒꯤ ꯐꯥꯈꯤꯕ ꯑꯁꯥꯝꯒꯤ ꯂꯥꯜꯍꯧ ꯂꯨꯞ, ꯑꯗꯨꯒ ꯅꯥꯒꯥꯂꯦꯟꯗꯒꯤ ꯑꯁꯤꯒꯨꯝꯕ ꯏꯟꯁꯔꯖꯦꯟꯁꯤꯒꯤ ꯁꯤꯒꯨꯝꯕ ꯂꯩꯕ ꯃꯐꯝꯁꯤꯡꯗꯒꯤ ꯐꯥꯒꯠꯂꯤꯕꯁꯤꯡ ꯑꯁꯤꯗꯤ ꯔꯣꯃꯥꯅꯤꯌꯥꯅ ꯁꯥꯕ ꯑꯗꯨꯒꯨꯝꯕ ꯑꯃꯠꯇ ꯅꯠꯇꯦ, ꯔꯁꯤꯌꯥꯅ ꯁꯥꯕ ꯑꯁꯦꯡꯕ ꯅꯣꯡꯃꯩꯗꯨꯅꯤ ꯍꯥꯏꯔꯤ꯫ ꯑꯃꯔꯣꯝꯗ ꯃꯤꯈꯥꯏꯜ ꯌꯨꯅꯤꯚꯔꯁꯤꯇꯤ, ꯇꯣꯉꯥꯟ ꯇꯣꯉꯥꯟꯕ ꯃꯥꯂꯦꯝꯒꯤ ꯌꯨꯅꯤꯚꯔꯁꯤꯇꯤꯁꯤꯡꯗ ꯆꯠꯇꯨꯅ ꯃꯍꯥꯛ ꯇꯦꯛꯅꯤꯀꯦꯜ ꯁꯥꯏꯟꯁꯇ ꯃꯍꯥꯛ ꯇꯝꯂꯛꯄ ꯑꯣꯏꯈꯤ꯫ ꯀꯣꯟꯅ ꯃꯍꯥꯛꯅ ꯅꯣꯡꯃꯩ ꯁꯥꯔꯛꯄꯗꯒꯤ ꯑꯁꯨꯝꯅ ꯇꯦꯛꯅꯤꯀꯦꯜ ꯁꯥꯏꯟꯁꯀꯤ ꯃꯥꯒꯤ ꯀꯣꯔꯁ ꯂꯣꯏꯔꯕ ꯃꯇꯨꯡꯗ ꯑꯁꯨꯝꯅ ꯇꯣꯉꯥꯟ ꯇꯣꯉꯥꯟꯕ ꯌꯨꯅꯤꯚꯔꯁꯤꯇꯤꯁꯤꯡꯗ ꯅꯣꯡꯃꯩꯒꯤ ꯁꯥꯕꯒꯤ ꯃꯔꯝ, ꯑꯗꯨꯒ ꯃꯁꯤꯒꯤ ꯄꯨꯊꯣꯔꯛꯈꯤꯕꯒꯤ ꯃꯔꯝ ꯄꯨꯝꯅꯃꯛꯇꯣ ꯃꯍꯥꯛ ꯂꯦꯛꯆꯔ ꯄꯤꯕ ꯌꯥꯝꯅ ꯆꯠꯈꯤ꯫ ꯃꯇꯝ ꯑꯗꯨꯗ ꯃꯍꯥꯛꯅ ꯌꯥꯝꯅ ꯇꯠꯇꯅ ꯍꯥꯏꯕ ꯋꯥꯐꯝ ꯑꯃꯈꯛꯇꯤ, "ꯑꯩꯅ ꯁꯥꯈꯤꯕ AK-47 rifle ꯑꯁꯦ ꯃꯤꯆꯝ ꯍꯥꯠꯅꯅꯕ ꯁꯥꯕ ꯅꯠꯇꯦ꯫ ꯔꯁꯤꯌꯥꯒꯤ ꯂꯩꯕꯥꯛ, ꯁꯣꯚꯤꯌꯦꯠ ꯂꯩꯕꯥꯛꯇ ꯌꯦꯛꯅꯕ ꯂꯩꯕꯥꯛꯁꯤꯡꯅ ꯂꯥꯟꯗꯥꯔꯛꯄꯗ ꯏꯁꯥꯒꯤ ꯏꯖꯥꯇꯤ ꯏꯔꯝꯗꯝꯕꯨ ꯉꯥꯛꯊꯣꯛꯅꯅꯕꯒꯤꯗꯃꯛ ꯅꯣꯡꯃꯩ ꯑꯁꯦ ꯁꯥꯈꯤꯕꯅꯤ꯫ ꯂꯩꯕꯥꯛ ꯀꯌꯥꯗ ꯅꯣꯡꯃꯩ ꯑꯁꯦ ꯌꯣꯟꯅꯅꯕꯒꯤꯗꯃꯛ ꯁꯥꯈꯤꯕꯁꯨ ꯅꯠꯇꯦ꯫ ꯁꯨꯞꯅꯇꯒꯤ ꯁꯣꯚꯤꯌꯦꯠꯇ, ꯔꯁꯤꯌꯥꯗ ꯑꯇꯣꯞꯄ ꯌꯦꯛꯅꯕ ꯂꯩꯕꯥꯛꯁꯤꯡꯅ ꯂꯥꯟꯗꯥꯁꯤꯜꯂꯛꯇꯅꯕ ꯃꯁꯥꯅ ꯃꯁꯥꯕꯨ ꯉꯥꯛꯊꯣꯛꯆꯅꯅꯕꯒꯤꯗꯃꯛ ꯁꯥꯈꯤꯕꯅꯤ꯫ ꯑꯗꯨꯕꯨ ꯉꯁꯤ ꯑꯩꯅ ꯁꯥꯔꯤꯕ ꯅꯣꯡꯃꯩ ꯑꯁꯦ ꯃꯁꯤꯅ ꯃꯤꯆꯝ ꯀꯌꯥꯒꯤ ꯄꯨꯟꯁꯤ ꯃꯥꯡꯍꯟꯈ꯭ꯔꯦ꯫ ꯑꯩꯅ ꯁꯥꯕ ꯄꯣꯠꯁꯛ ꯑꯃꯅ ꯃꯥꯂꯦꯝ ꯑꯁꯤꯗ ꯃꯁꯥꯅ ꯃꯁꯥꯒꯤ ꯂꯩꯕꯥꯛꯄꯨ ꯀꯟꯖꯅꯕꯒꯤꯗꯃꯛ ꯁꯥꯈꯤꯕ ꯅꯣꯡꯃꯩ ꯑꯃꯅ ꯃꯥꯂꯦꯝ ꯑꯁꯤꯒꯤ ꯇꯣꯉꯥꯟ ꯇꯣꯉꯥꯟꯕ ꯂꯥꯜꯍꯧꯂꯨꯞꯁꯤꯡ, ꯑꯗꯨꯒ ꯂꯩꯕꯥꯛ ꯀꯌꯥ, ꯑꯗꯒꯤ ꯊꯣꯛꯍꯟꯅꯤꯡꯗꯕ ꯊꯧꯗꯣꯛ ꯀꯌꯥꯗ ꯃꯤꯆꯝ ꯀꯌꯥꯒꯤ ꯄꯨꯟꯁꯤ ꯅꯣꯡꯃꯩ ꯃꯇꯣꯟ ꯑꯣꯟꯁꯤꯟꯗꯨꯅ ꯅꯣꯡꯃꯩꯅ ꯀꯥꯞ ꯀꯥꯞꯇꯨꯅ ꯍꯥꯠꯈꯤꯕꯗꯨ ꯃꯍꯥꯛꯅ ꯁꯥꯕ ꯅꯣꯡꯃꯩꯗꯨꯅꯅꯤ꯫ ꯃꯗꯨꯅ ꯃꯍꯥꯛꯅ ꯁꯥꯔꯤꯕ ꯅꯣꯡꯃꯩꯗꯨꯅ ꯃꯔꯥꯜ ꯂꯩꯖꯗ꯭ꯔꯕ ꯃꯤꯆꯝ ꯀꯌꯥꯒꯤ ꯄꯨꯟꯁꯤ ꯂꯣꯏꯁꯤꯟꯈꯤꯕꯗꯣ ꯃꯍꯥꯛꯀꯤ ꯊꯃꯣꯏꯗ ꯃꯍꯥꯛꯅ ꯈ꯭ꯋꯥꯏꯗꯒꯤ ꯅꯨꯡꯉꯥꯏꯖꯗꯕ ꯋꯥꯐꯝ ꯑꯃ ꯑꯣꯏꯈꯤ꯫ ꯃꯍꯥꯛꯅ ꯇꯁꯦꯡꯅꯃꯛꯀꯤ ꯁꯥꯔꯤꯕ ꯑꯁꯤꯗꯤ ꯆꯨꯝꯅꯒꯤ ꯃꯍꯥꯛꯀꯤ ꯃꯔꯩꯕꯥꯛ ꯉꯥꯛꯆꯅꯅꯕ, ꯑꯗꯨꯒ ꯂꯥꯟꯗ ꯁꯦꯀꯦꯟ ꯋꯥꯔꯜ ꯋꯥꯔꯗ ꯁꯤꯖꯤꯟꯅꯈꯤꯕ ꯅꯣꯡꯃꯩꯁꯤꯡ ꯑꯗꯨ ꯐꯠꯇꯕꯗꯒꯤ ꯃꯈꯣꯏꯒꯤ ꯂꯥꯟꯃꯤ ꯂꯥꯈ 80 ꯁꯤꯈꯤꯕ ꯑꯗꯨꯒꯤ ꯅꯨꯡꯉꯥꯏꯇꯕ ꯑꯗꯨꯅ ꯃꯔꯝ ꯑꯣꯏꯔꯀꯥꯟꯗ ꯅꯣꯡꯃꯩ ꯑꯁꯤ ꯁꯥꯈꯤꯕꯅꯤ ꯍꯥꯏꯕꯁꯤꯅꯤ꯫ ꯑꯁꯨꯝꯅ ꯃꯍꯥꯛꯁꯤ ꯆꯍꯤ 94 ꯐꯥꯎꯕ ꯃꯍꯥꯛ ꯍꯤꯡꯈꯤ꯫ 2013ꯗ ꯃꯁꯥꯒꯤ ꯑꯅꯥꯕ ꯑꯃꯗꯒꯤ ꯃꯤꯈꯥꯏꯜ ꯀ꯭ꯂꯥꯁꯅꯤꯀꯣꯚ, AK-47 ꯁꯥꯕ ꯃꯤꯑꯣꯏ ꯑꯁꯦ ꯇꯥꯏꯕꯪ ꯊꯥꯗꯣꯛꯇꯨꯅ ꯃꯁꯥꯒꯤ ꯑꯅꯥꯕ ꯑꯃꯗꯒꯤ ꯁꯤꯈꯤ꯫ ꯀꯩꯁꯨ ꯀꯥꯟꯅꯕ, ꯅꯣꯡꯃꯩꯁꯤ ꯁꯥꯔꯨꯕꯒꯤ ꯄꯩꯁꯥ ꯌꯥꯝ ꯐꯪꯗꯅ ꯄꯩꯁꯥ ꯌꯥꯝ ꯄꯥꯏꯕ ꯃꯤ ꯑꯃꯗꯤ ꯑꯣꯏꯈꯤꯗꯦ꯫ ꯑꯗꯨꯅ M16 ꯁꯥꯕ USAꯒꯤ ꯎꯖꯤꯟꯅꯗꯤ ꯄꯩꯁꯥ ꯄꯥꯏꯕ ꯀ꯭ꯔꯣꯔꯄꯇꯤ ꯑꯣꯏꯈꯤ, ꯕꯠ ꯑꯗꯨꯕꯨ ꯃꯤꯈꯥꯏꯜꯅꯗꯤ ꯃꯍꯥꯛ ꯀ꯭ꯔꯣꯔꯄꯇꯤꯗꯤ ꯑꯣꯏꯈꯤꯗꯦ꯫ ꯑꯃꯔꯣꯝꯗ ꯃꯍꯥꯛꯀꯤ ꯁꯤꯕꯒꯤ ꯊꯧꯔꯝ ꯑꯗꯨꯗ ꯔꯁꯤꯌꯥꯒꯤ ꯄ꯭ꯔꯁꯤꯗꯦꯟ ꯚ꯭ꯂꯥꯗꯤꯃꯤꯔ ꯄꯨꯇꯤꯟ ꯌꯥꯎꯕ ꯂꯥꯛꯈꯤ, ꯏꯀꯥꯏ ꯈꯨꯝꯅꯕ ꯎꯠꯈꯤ, ꯃꯍꯥꯛꯀꯤ ꯃꯔꯝꯗ ꯁꯤꯡꯊꯥꯈꯤ꯫ ꯃꯍꯥꯛꯅ ꯁꯥꯔꯝꯕ AK-47 ꯔꯥꯏꯐꯜꯅ ꯃꯥꯂꯦꯝ ꯑꯁꯤꯗ AK ꯄꯨꯊꯣꯛꯂꯝꯕꯒꯤ ꯋꯥꯔꯤ ꯃꯍꯥꯛꯄꯨ ꯊꯥꯒꯠꯄ ꯑꯃꯗꯤ ꯔꯁꯤꯌꯥꯒꯤꯗꯃꯛ, ꯁꯣꯚꯤꯌꯦꯠꯀꯤꯗꯃꯛ ꯃꯍꯥꯛꯅ ꯇꯧꯔꯝꯕ ꯑꯗꯨꯒꯤꯗꯃꯛ ꯁꯤꯡꯊꯥꯈꯤ꯫ ꯃꯁꯤꯅꯤ AK-47 ꯔꯥꯏꯐꯜꯅ ꯉꯁꯤꯒꯤ ꯃꯥꯂꯦꯝ ꯑꯁꯤꯗ ꯁꯥꯐꯣꯡꯂꯛꯈꯤꯕ, ꯑꯗꯨꯒ ꯃꯍꯥꯛꯀꯤ ꯑꯁꯦꯡꯕ ꯋꯥꯔꯤ ꯑꯗꯨ ꯉꯁꯤ ꯀ꯭ꯔꯥꯏꯝ ꯑꯞꯗꯦꯠꯀꯤ 18ꯁꯨꯕ ꯇꯥꯡꯀꯛ ꯑꯁꯤꯗ ꯃꯌꯥꯝꯗ ꯇꯝꯖꯕꯅꯤ꯫ ꯑꯗꯣꯝꯒꯤ ꯄꯨꯛꯅꯤꯡꯗ ꯀꯔꯤ ꯐꯥꯎꯕꯤ? ꯑꯗꯨꯒ ꯉꯁꯤꯒꯤ ꯊꯧꯔꯝ ꯑꯁꯤꯒꯤ ꯂꯣꯏꯁꯤꯜꯂꯛꯄꯗ ꯃꯃꯥꯡꯒꯤ ꯁꯟꯗꯣꯛꯆꯈꯤꯕ 17ꯁꯨꯕ ꯇꯥꯡꯀꯛꯇ ꯁꯟꯗꯣꯛꯆꯈꯤꯕ ꯊꯧꯔꯝꯗ ꯑꯩꯈꯣꯏꯒꯤ ꯔꯦꯗ ꯇꯅꯦꯜ, ꯔꯦꯗ ꯋꯥꯜ, ꯚꯤꯌꯦꯠꯅꯥꯝꯒꯤ ꯑꯗꯨꯒꯨꯝꯕ ꯁꯟꯗꯣꯛꯆꯈꯤꯕ ꯀ꯭ꯔꯥꯏꯝ ꯑꯞꯗꯦꯠꯀꯤ 17ꯁꯨꯕꯒꯤ ꯐꯤꯗꯕꯦꯛ ꯑꯃꯗꯤ ꯀꯃꯦꯟꯠ ꯈꯖꯤꯛꯇꯪ ꯄꯥꯊꯣꯛꯆꯕꯒꯤ ꯇꯥꯟꯖꯥꯗꯨ ꯂꯧꯖꯒꯦ꯫ ꯊꯥꯒꯠꯆꯔꯤ꯫ ꯀꯣꯏꯖꯝ ꯃꯣꯍꯦꯟ ꯊꯥꯒꯠꯆꯔꯤ꯫ ꯁ꯭ꯅꯦꯗꯥ ꯁꯂꯥꯝ, thank you sir. ꯑꯀꯤ ꯑꯀꯤꯕ ꯋꯥꯔꯤꯁꯦ ꯑꯩꯈꯣꯏꯅ ꯈꯪꯗꯕ ꯀꯌꯥ ꯈꯪꯉꯦꯅ ꯇꯥꯛꯄꯤꯔꯤ꯫ ꯊꯥꯒꯠꯆꯔꯤ ꯁ꯭ꯅꯦꯗꯥ꯫ ꯑꯗꯨꯒ ꯔꯥꯅꯤꯕꯂꯥ ꯂꯩꯁꯥꯡꯊꯦꯝ ꯊꯥꯒꯠꯆꯔꯤ꯫ ꯑꯗꯨꯒ MD Dilip ꯊꯥꯒꯠꯆꯔꯤ꯫ ꯁꯣꯐꯤꯌꯥ ꯀꯨꯃꯥꯝ, ꯑꯃꯨꯛꯇ ꯇꯥꯈꯤꯗ꯭ꯔꯤꯕ ꯇꯅꯦꯜ ꯔꯦꯗ ꯃꯤꯁꯟ ꯄꯨꯛꯅꯤꯡ ꯂꯧꯁꯤꯡ ꯑꯣꯏꯅ ꯇꯥꯛꯄꯤꯔꯤ꯫ ꯒꯣꯕꯤꯟ ꯈꯨꯃꯟ, ꯏꯌꯥꯝꯕ ꯉꯁꯤ ꯀ꯭ꯔꯥꯏꯝ ꯑꯞꯗꯦꯠ ꯋꯥꯔꯤꯁꯤ ꯇꯥꯕꯗ ꯌꯥꯝ ꯅꯨꯡꯉꯥꯏꯖꯩꯅ ꯇꯥꯛꯄꯤꯔꯤ꯫ ꯁꯣꯏꯕꯝ ꯔꯦꯅꯣꯜ ꯊꯥꯒꯠꯆꯔꯤ, ꯋꯥꯔꯤ ꯑꯁꯤ ꯌꯥꯝ ꯅꯨꯡꯉꯥꯏ꯫ ꯚꯤꯌꯦꯠꯅꯥꯝꯒꯤ ꯁꯨꯃꯥꯏꯅ ꯀꯪꯂꯩꯄꯥꯛꯀꯤꯁꯨ ꯋꯥꯔꯤ ꯂꯩꯔꯗꯤ ꯍꯥꯞꯄꯤꯔꯣ꯫ ꯍꯣꯏ, ꯂꯩꯔꯕꯗꯤ ꯃꯗꯨꯒꯤ ꯁꯣꯔꯁ ꯂꯩꯔꯕꯗꯤ ꯑꯗꯨꯝ ꯍꯥꯞꯆꯒꯦ꯫ ꯑꯩꯅ ꯇꯧꯖꯔꯤꯕꯁꯤꯡꯁꯤꯗꯤ ꯏꯌꯥꯝꯕ ꯃꯌꯥꯝꯅ ꯍꯦꯟꯅ ꯈꯪꯕꯤꯔꯦ꯫ ꯑꯩꯁꯨ ꯂꯥꯏꯔꯤꯛꯁꯤꯡ ꯍꯥꯏꯇꯥꯔꯦ, ꯇꯣꯉꯥꯟ ꯇꯣꯉꯥꯟꯕ ꯏꯟꯇꯔꯅꯦꯠꯀꯤ ꯁꯥꯏꯠꯇ ꯄꯥꯖꯔꯀꯥꯟꯗ ꯃꯤꯌꯥꯝꯒꯤ ꯄꯨꯛꯅꯤꯡ ꯂꯧꯁꯤꯡ ꯑꯣꯏꯅꯅꯕ ꯍꯥꯞꯆꯤꯟꯖꯕꯅꯤ꯫ ꯁꯣ, ꯋꯥꯠꯂꯒꯅ ꯍꯥꯞꯆꯤꯟꯕꯤꯌꯨ, ꯍꯦꯜꯂꯦ ꯀꯛꯊꯠꯄꯤꯌꯨ, ꯑꯩꯅ ꯌꯥꯝ ꯇꯣꯏꯅ ꯍꯥꯏꯖꯕꯗꯣ꯫ ꯑꯗꯨꯒ ꯊꯥꯒꯠꯆꯔꯤ ꯍꯥꯏꯕꯤꯔꯛꯄꯁꯤ꯫ ꯀꯔꯤꯒꯨꯝꯕ ꯂꯩꯔꯒꯗꯤ ꯑꯗꯨꯝ ꯍꯥꯞꯆꯔꯒꯦ꯫ ꯔꯥꯐꯤꯛ, ꯊꯥꯒꯠꯆꯔꯤ, ꯇꯥꯍꯟꯕꯤꯕ, ꯈꯪꯗꯕ ꯀꯌꯥ ꯈꯪꯍꯟꯕꯤꯕꯅ ꯇꯥꯛꯄꯤꯔꯤ꯫ ꯑꯗꯨꯒ ꯁ꯭ꯋꯤꯠ ꯍꯣꯝ ꯊꯧꯅꯥꯎꯖꯝ ꯐꯦꯃꯤꯂꯤ ꯊꯥꯒꯠꯆꯔꯤ꯫ ꯑꯗꯨꯒ ꯑꯦꯂꯤꯅꯥ ꯆꯕꯨꯡꯕꯝ ꯋꯥꯈꯜ ꯂꯧꯁꯤꯡ ꯑꯣꯏꯅ ꯇꯥꯛꯄꯤꯔꯛꯄ꯫ ꯑꯗꯨꯒ ꯂꯩꯕꯥꯛ ꯃꯆꯥ ꯊꯧꯅꯥ, ꯁꯥꯔ ꯖꯦꯝꯁꯀꯤ ꯃꯌꯥꯝ ꯑꯁꯤꯅ ꯈꯨꯟꯅꯥꯏ ꯑꯁꯤꯗ ꯑꯐꯕ ꯃꯤꯔꯣꯜ ꯑꯃ ꯄꯨꯔꯛꯄ ꯑꯣꯏꯔꯁꯅꯨꯅ ꯇꯥꯛꯄꯤꯔꯛꯏ ꯂꯩꯕꯥꯛ ꯃꯆꯥ꯫ ꯑꯗꯨꯒ ꯃꯥꯏꯀꯦꯜ ꯀꯣꯟꯁꯝ ꯊꯥꯒꯠꯆꯔꯤ, ꯀ꯭ꯔꯥꯏꯝ ꯑꯞꯗꯦꯠ 17 ꯐꯥꯎꯕ ꯇꯥꯖꯕꯗ ꯀꯥꯟꯅꯕ ꯊꯧꯔꯝꯁꯤꯡꯕꯨ ꯇꯥꯍꯟꯕꯤꯕꯒꯤꯅ ꯊꯥꯒꯠꯄꯤꯔꯛꯏ꯫ ꯊꯥꯒꯠꯆꯔꯤ꯫ ꯃꯇꯨꯡꯗ ꯑꯐꯕ ꯄꯨꯊꯣꯛꯄꯤꯔꯣꯅ ꯇꯥꯛꯄꯤꯔꯛꯄ ꯁꯥꯄꯝ ꯏꯕꯣꯝꯆꯥ, ꯃꯤꯆꯝ ꯑꯉꯥꯡꯁꯤꯡ ꯍꯥꯠꯄꯗꯨꯗꯤ ꯅꯨꯡꯉꯥꯏꯇꯦꯅ ꯇꯥꯛꯄꯤꯔꯛꯏ꯫ ꯑꯆꯨꯝꯕꯅꯤ ꯏꯕꯣꯝꯆꯥ, ꯌꯥꯝ ꯊꯤꯅ ꯍꯥꯠꯈ꯭ꯔꯖꯥꯠꯅꯤ꯫ ꯚꯤꯌꯦꯠꯅꯥꯝꯗ ꯍꯥꯠꯈꯤꯕꯁꯤ ꯅꯨꯄꯤ ꯀꯌꯥ ꯄꯥꯛꯇꯛꯅꯅ ꯔꯦꯞ ꯆꯠꯊꯈ꯭ꯔꯤꯕꯅꯤ꯫ ꯑꯗꯨꯒ ꯂꯥꯟꯒꯤ ꯃꯅꯨꯡ ꯍꯥꯏꯕꯁꯤꯗꯕꯨ ꯃꯁꯤ ꯑꯗꯨꯝ ꯑꯌꯥꯝꯕ ꯊꯣꯛꯏ꯫ ꯑꯗꯨꯒ ꯄꯨꯈ꯭ꯔꯤ ꯍꯣꯡꯕꯝ ꯁꯨꯅꯤꯟ ꯊꯥꯒꯠꯆꯔꯤ ꯍꯥꯏꯕꯤꯔꯛꯄꯁꯤꯒꯤꯗꯃꯛ꯫ ꯀ꯭ꯔꯥꯏꯝ ꯔꯤꯄꯣꯔꯠꯁꯀ ꯀꯔꯤꯝꯇ ꯃꯔꯤ ꯂꯩꯅꯗꯦ ꯍꯥꯏꯔꯤꯕ ꯋꯥꯐꯝꯗꯨꯒ, ꯀ꯭ꯔꯥꯏꯝ ꯔꯤꯄꯣꯔꯠꯁ ꯇꯣꯛꯑꯕ꯭ꯔꯥ ꯁꯤꯅ ꯃꯍꯨꯠ ꯁꯤꯜꯂꯕ꯭ꯔꯥ? ꯀ꯭ꯔꯥꯏꯝ ꯔꯤꯄꯣꯔꯠꯁ ꯇꯣꯛꯇꯦ, ꯀꯔꯤꯝꯇ ꯃꯔꯤ ꯂꯩꯅꯗꯦ꯫ ꯋꯥꯐꯝꯁꯤ ꯑꯗꯨꯝ ꯇꯣꯉꯥꯟ ꯇꯣꯉꯥꯟꯕ ꯊꯧꯔꯝꯅꯤ, ꯑꯗꯨꯝ ꯇꯥꯕꯤꯌꯨ꯫ ꯀ꯭ꯔꯥꯏꯝ ꯔꯤꯄꯣꯔꯠꯁꯀꯤ ꯏꯄꯤꯁꯣꯗ ꯑꯗꯨꯝ ꯂꯥꯛꯀꯅꯤ꯫ ꯍꯥꯏꯔꯤꯕꯁꯤ ꯑꯩꯈꯣꯏꯅ ꯃꯇꯝꯒꯤ ꯃꯇꯨꯡ ꯏꯟꯅ ꯉꯥꯏꯃꯤꯟꯅꯁꯤ꯫ ꯑꯗꯨꯒ PP Manipuri music ꯊꯥꯒꯠꯆꯔꯤ꯫ ꯃꯊꯪꯗꯁꯨ ꯋꯥꯔꯤꯁꯤ ꯃꯈꯥ ꯇꯥꯅ ꯂꯤꯕꯤꯌꯨꯅ ꯇꯥꯛꯄꯤꯔꯦ꯫ ꯇꯣꯝꯕꯤ ꯑꯕꯨꯖꯝ ꯊꯥꯒꯠꯆꯔꯤ꯫ ꯃꯣꯍꯝꯃꯗ ꯅꯨꯔ ꯊꯥꯒꯠꯆꯔꯤ꯫ ꯍꯥꯏꯕꯤꯔꯛꯄꯁꯤꯒꯤꯗꯃꯛ, ꯈꯪꯗꯕ ꯀꯌꯥ ꯈꯪꯍꯟꯕꯤꯔꯦꯅ ꯇꯥꯛꯄꯤꯔꯛꯄ꯫ ꯑꯗꯨꯒ ꯁꯨꯅꯤꯇꯥ ꯈꯣꯡꯕꯥꯟ ꯇꯥꯕꯝ, ꯊꯥꯒꯠꯆꯔꯤ꯫ ꯑꯗꯨ ꯀꯕꯤꯇꯥ ꯀꯦꯁ, ꯊꯥꯒꯠꯆꯔꯤ, ꯀ꯭ꯔꯥꯏꯝ ꯑꯞꯗꯦꯠ ꯇꯥꯕꯁꯤꯅ ꯑꯁꯨꯛꯀꯤ ꯃꯇꯤꯛ ꯄꯨꯛꯅꯤꯡ ꯂꯧꯁꯤꯡ ꯑꯣꯏꯅ ꯇꯥꯛꯄꯤꯔꯛꯄ꯫ ꯃꯦꯝꯆꯥ ꯂꯣꯔꯤꯃꯝ, ꯊꯥꯒꯠꯆꯔꯤ, ꯇꯥꯕ ꯅꯨꯡꯉꯥꯏꯅ ꯍꯥꯏꯕꯤꯔꯛꯄ꯫ ꯑꯊꯧꯕ ꯌꯥꯝꯕꯦꯝ, ꯊꯥꯒꯠꯆꯔꯤ꯫ ꯔꯤꯒꯥꯜ ꯊꯣꯛꯆꯣꯝ, ꯊꯥꯒꯠꯆꯔꯤ, ꯑꯉꯛꯄ ꯋꯥꯔꯤ ꯀꯌꯥ ꯇꯥꯍꯟꯕꯤꯕꯒꯤꯗꯃꯛꯅ ꯇꯥꯛꯄꯤꯔꯦ꯫ ꯂꯣꯔꯤꯃꯝ ꯙꯅꯦꯁꯣꯔ, ꯊꯥꯒꯠꯆꯔꯤ꯫ ꯁꯦꯁ ꯀꯥꯕ, ꯀꯥꯟꯇ ꯍꯨꯏꯗ꯭ꯔꯣꯝ, ꯏꯟꯁꯄꯦꯛꯇꯔ ꯇꯦꯌꯥꯏꯅ ꯑꯃꯨꯛꯇꯪꯗꯤ ASI ꯑꯅꯤꯗꯣ ꯑꯃꯨꯛꯇꯪꯗꯤ ꯊꯦꯡꯅꯍꯟꯕꯤꯌꯨꯅ ꯇꯥꯛꯄꯤꯔꯛꯑꯦ꯫ ꯊꯥꯒꯠꯆꯔꯤ꯫ ꯁꯣꯏꯗꯅ ꯋꯥꯔꯤ ꯃꯈꯥ ꯑꯗꯨꯝ ꯇꯥꯃꯤꯟꯅꯁꯤ꯫ ꯔꯕꯤ ꯈꯥꯟ, ꯑꯗꯨ ꯔꯣꯅꯤꯕꯂꯥ ꯑꯣꯀ꯭ꯔꯝ, ꯊꯥꯒꯠꯆꯔꯤ, ꯑꯉꯛꯄ ꯊꯧꯗꯣꯛꯁꯤꯡ ꯂꯤꯕꯤꯕꯅ꯫ ꯑꯕꯗꯨꯜ ꯈꯥꯂꯤꯛ, ꯊꯥꯒꯠꯆꯔꯤ꯫ ꯂꯤꯑꯣꯅꯥꯔꯗ ꯂꯣꯏꯇꯥꯡꯕꯝ, ꯊꯥꯒꯠꯆꯔꯤ꯫ ꯕꯆꯟ ꯋꯥꯍꯦꯡꯕꯝ, Crime Reports Late Night Story, Crime Update ꯋꯥꯈꯜ ꯂꯧꯁꯤꯡ ꯌꯥꯝ ꯑꯣꯏ ꯍꯥꯏꯅ ꯇꯥꯛꯄꯤꯔꯛꯄ꯫ ꯏꯕꯦꯝꯃ ꯂꯥꯏꯁ꯭ꯔꯝ, ꯊꯥꯒꯠꯆꯔꯤ꯫ ꯚꯦꯠꯅꯥꯝꯒꯤ ꯐꯤꯂꯝꯗ ꯄꯨꯔꯥ ꯅꯩꯕꯅꯤꯅ ꯇꯥꯛꯄꯤꯔꯛꯑꯦ꯫ ꯑꯆꯨꯝꯕꯅꯤ, ꯏꯕꯦꯝꯃ꯫ ꯔꯤꯌꯥ ꯃꯌꯥꯡꯂꯝꯕꯝ, ꯉꯁꯤ ꯈꯪꯗꯕ ꯀꯌꯥ ꯈꯪꯍꯟꯕꯤꯔꯦꯅ ꯇꯥꯛꯄꯤꯔꯤ꯫ ꯖꯦꯟ ꯒꯣꯟꯃꯩ, ꯊꯥꯒꯠꯆꯔꯤ꯫ ꯑꯋꯥꯕ ꯀꯌꯥꯕꯨ ꯅꯥꯊꯩꯔꯝꯂꯒ ꯃꯤꯌꯥꯝꯒꯤ ꯁꯦꯕꯥ ꯇꯧꯕꯤꯔꯤꯕ ꯁꯥꯔꯕꯨꯅ ꯇꯥꯛꯄꯤꯔꯦ꯫ ꯊꯥꯒꯠꯆꯔꯤ꯫ Thank you so much ꯍꯥꯏꯕꯤꯔꯛꯄꯁꯤꯒꯤꯗꯃꯛ꯫ ꯅꯅꯥꯎ NG ꯂꯩꯃ ꯄꯥꯔꯤ, 20 ꯌꯔꯁ ꯆꯨꯞꯅ ꯅꯤꯡꯇꯝ ꯂꯥꯟ ꯊꯦꯡꯅꯈꯤꯕ ꯑꯉꯛꯄꯅꯤ ꯚꯦꯠꯅꯥꯝꯒꯤ ꯋꯥꯔꯤꯁꯦꯅ ꯇꯥꯛꯄꯤꯔꯛꯏ꯫ ꯑꯗꯨꯒ ꯊꯣꯏꯊꯣꯏꯕ ꯅꯤꯡꯊꯧꯖꯝ, ꯊꯥꯒꯠꯆꯔꯤ ꯍꯥꯏꯕꯤꯔꯛꯂꯤꯕ ꯚꯦꯠꯅꯥꯝ ꯅꯤꯡꯇꯝꯅꯕ ꯍꯣꯠꯅꯕꯗ ꯊꯋꯥꯏ ꯊꯥꯈ꯭ꯔꯕꯁꯤꯒꯤꯗꯃꯛ ꯏꯀꯥꯏ ꯈꯨꯝꯅꯖꯔꯤ ꯇꯥꯛꯄꯤꯔꯛꯏ꯫ ꯑꯗꯨꯒ ꯄ꯭ꯔꯤꯇꯃꯅꯤ ꯋꯥꯔꯦꯞꯄꯝ, ꯌꯥꯝꯅ ꯅꯨꯡꯉꯥꯏꯖꯩ ꯒꯣꯔꯤꯂꯥ ꯋꯥꯔ ꯑꯗꯨꯒꯤ ꯃꯑꯣꯡꯗꯨ ꯃꯥꯜꯂꯦ꯫ ꯑꯆꯨꯝꯕꯅꯤ, ꯒꯣꯔꯤꯂꯥ ꯋꯥꯔꯐꯤꯌꯔ ꯍꯥꯏꯁꯤꯅꯤ ꯃꯈꯣꯏꯒꯤ ꯋꯥꯔꯒꯤ ꯃꯑꯣꯡꯗꯨ, ꯄ꯭ꯔꯤꯇꯃꯅꯤ ꯋꯥꯔꯦꯞꯄꯝ꯫ ꯑꯗꯨꯒ ꯌꯥꯝꯕꯦꯝ ꯍꯔꯤꯗꯥꯁ, ꯊꯥꯒꯠꯆꯔꯤ꯫ ꯐꯤꯂꯝꯗꯁꯨ ꯎꯔꯦ ꯚꯦꯠꯅꯥꯝꯒꯤ ꯂꯥꯂꯣꯡꯁꯤꯡꯁꯦ꯫ ꯑꯆꯨꯝꯕꯅꯤ, ꯐꯤꯂꯝꯗ ꯌꯥꯝꯅ ꯑꯗꯨꯝ ꯃꯌꯦꯛ ꯁꯦꯡꯅ ꯑꯗꯨꯝ ꯌꯥꯎꯕꯅꯤ꯫ ꯑꯗꯨꯒ ꯂꯥꯏꯑꯣꯟ ꯃꯩꯁꯅꯥꯝ, ꯊꯥꯒꯠꯆꯔꯤ, ꯉꯁꯤꯒꯤ ꯑꯩꯈꯣꯏꯅ ꯈꯪꯗꯕ ꯀꯌꯥ ꯃꯗꯨ ꯈꯪꯍꯟꯕꯤꯔꯦꯅ ꯇꯥꯛꯄꯤꯔꯛꯄ꯫ ꯁꯪꯀꯔ ꯂꯥꯏꯁ꯭ꯔꯝ, ꯃꯁꯤꯒꯤ ꯐꯤꯂꯝ ꯃꯃꯤꯡ ꯋꯥꯔꯤ ꯑꯁꯤꯒ ꯌꯥꯝꯅ ꯃꯥꯟꯅꯕ ꯐꯤꯂꯝ ꯑꯗꯨꯒꯤ ꯅꯦꯝ ꯈꯪꯕ ꯌꯥꯕ꯭ꯔꯥ ꯄꯥꯝꯃꯤ, ꯃꯁꯤ ꯈꯤꯇꯪ ꯈꯪꯍꯟꯕꯤꯌꯨ꯫ ꯐꯤꯂꯝ ꯃꯃꯤꯡꯗꯣ thanks four diamond ꯇꯥꯛꯄꯤꯔꯤ꯫ ꯃꯁꯤꯒꯤ ꯐꯤꯂꯝ ꯃꯃꯤꯡ ꯑꯅ ꯇꯥꯛꯄꯤꯔꯦ꯫ ꯐꯤꯂꯝ ꯃꯃꯤꯡꯗꯤ ꯊꯣꯏꯗꯣꯛꯄ ꯌꯥꯎꯗ꯭ꯔꯁꯨ ꯑꯗꯨꯝ ꯚꯦꯠꯅꯥꯝꯒꯤ ꯋꯥꯔꯅ ꯑꯗꯨꯝ ꯌꯦꯡꯕꯗ ꯚꯦꯠꯅꯥꯝ ꯋꯥꯔꯅ ꯍꯥꯏꯔꯁꯨꯀꯣ, ꯑꯗꯨꯝ ꯍꯣꯂꯤꯋꯨꯗꯇ, ꯍꯣꯂꯤꯋꯨꯗ ꯚꯦꯠꯅꯥꯝ ꯋꯥꯔꯅ ꯍꯥꯏ ꯀꯥꯟꯗ ꯑꯗꯨꯝ ꯐꯤꯂꯝ ꯃꯌꯥꯝ ꯊꯣꯛꯂꯛꯑꯅꯤ꯫ ꯐꯤꯂꯝ ꯃꯃꯤꯡ ꯑꯗꯨꯛꯀꯤ ꯃꯇꯤꯛ ꯌꯥꯝ ꯂꯩꯈ꯭ꯔꯦ, ꯑꯃ ꯑꯅꯤꯒꯤ ꯅꯠꯇ꯭ꯔꯦ꯫ ꯇꯣꯉꯥꯟꯕ ꯃꯈꯣꯏꯅ ꯁꯥꯒꯠꯄ ꯀꯌꯥ ꯊꯦꯡꯅꯔꯨꯕ ꯇ꯭ꯔꯨ ꯁ꯭ꯇꯣꯔꯤ ꯀꯌꯥꯁꯨ ꯍꯥꯏꯇꯥꯔꯦ꯫ ꯑꯗꯨꯒ ꯃꯗꯨ USAꯒꯤ ꯃꯔꯛꯇꯁꯨ ꯍꯥꯏꯇꯥꯔꯦ, ꯂꯥꯟꯃꯤ, ꯃꯈꯣꯏꯒꯤ ꯂꯥꯛꯄꯗ ꯂꯥꯟꯃꯤ ꯀꯌꯥ, ꯑꯗꯨꯒ ꯂꯩꯔꯦ ꯃꯈꯣꯏꯁꯨ ꯀꯦꯝ ꯑꯃꯗ ꯋꯥꯔꯤꯕꯣ꯫ ꯑꯗꯒꯤꯗꯤ ꯃꯈꯣꯏꯅꯗꯤ ꯃꯤꯆꯝ ꯑꯃꯐꯥꯎ ꯍꯥꯠꯂꯨꯗ꯭ꯔꯤ꯫ ꯑꯗꯨꯒ ꯄꯦꯇ꯭ꯔꯣꯂꯤꯡ ꯊꯣꯛꯂꯛꯑꯦ, ꯆꯠꯃꯤꯟꯅꯔꯝꯕꯁꯤꯡꯗꯣ ꯂꯨꯝꯃꯒ ꯂꯩꯔꯝꯕ ꯚꯦꯠꯅꯥꯃꯤꯁꯁꯤꯡꯗꯨꯅ ꯅꯣꯡꯃꯩꯅ ꯀꯥꯞꯄꯗ ꯅꯣꯡꯃꯩꯅ ꯄꯥꯟꯗꯅ ꯁꯤꯅꯤꯡꯗꯗꯅ, ꯇꯧꯕ ꯑꯗꯨꯒꯨꯝꯕ ꯃꯌꯥꯝ ꯑꯃꯁꯨ ꯍꯥꯏꯇꯥꯔꯦ꯫ ꯁꯣ, ꯂꯥꯟꯒꯤꯗꯤ ꯑꯗꯨꯝ "We are soldier" ꯀꯥꯏꯅ ꯇꯧꯕꯗꯨꯁꯨ ꯌꯦꯡꯕ ꯉꯝꯗꯦꯗꯅꯀꯣ꯫ ꯑꯗꯨꯁꯨ ꯑꯗꯨꯝ ꯑꯦꯖ ꯑꯦ ꯄꯥꯔꯠ ꯑꯣꯐ ꯁꯤꯒꯤ ꯑꯗꯨꯝ ꯀꯩꯅꯣꯁꯤꯒꯤ ꯋꯥꯔꯤꯁꯤꯒ ꯑꯗꯨꯝ ꯃꯥꯟꯅꯕꯅꯦꯕ꯫ ꯑꯗꯨꯒ ꯅꯨꯡꯁꯤ ꯅꯨꯡꯁꯤꯕꯁꯨ ꯂꯩ꯫ ꯑꯗꯨꯒ ꯃꯈꯣꯏꯅ ꯍꯥꯏꯇꯥꯔꯦ ꯐꯥꯔꯛꯄ, ꯑꯗꯨꯒ ꯃꯈꯣꯏꯅ ꯕꯦꯅꯥꯃꯤꯁ ꯅꯨꯄꯤꯁꯤꯡꯒ ꯐꯥꯔꯛꯄ, ꯔꯦꯞ ꯆꯠꯊꯕ, ꯑꯗꯒꯤ ꯅꯣꯡꯃꯩꯅ ꯀꯥꯞꯄ ꯍꯥꯠꯄ, ꯑꯁ, ꯑꯗꯨꯒꯨꯝꯕ ꯌꯥꯝ ꯎꯠꯄꯅꯦ꯫ ꯑꯗꯨ ꯃꯌꯥꯝꯅꯁꯨ ꯂꯣꯏꯅ ꯊꯦꯡꯅꯕꯤꯔꯅꯤ꯫ ꯑꯦꯅꯤꯋꯦ, ꯊꯥꯒꯠꯆꯔꯤ ꯄꯤꯌꯥꯏꯅꯨ ꯉꯥꯉꯣꯝ, ꯊꯥꯒꯠꯆꯔꯤ ꯕꯤꯁ꯭ꯋꯖꯤꯠ ꯉꯥꯉꯣꯝ꯫ "ꯁꯥꯔ ꯖꯦꯝꯁꯀꯤ ꯑꯦꯗ꯭ꯔꯦꯁ ꯑꯩꯒꯤ ꯑꯄꯣꯛꯄꯤꯅ ꯈꯪꯖꯅꯤꯡꯉꯤ" ꯍꯥꯏꯗꯨꯅ ꯐꯣꯡꯗꯣꯛꯄꯤꯔꯛꯏ꯫ ꯌꯥꯔꯒꯗꯤ ꯑꯦꯗ꯭ꯔꯦꯁ ꯑꯃꯨꯛꯇ ꯍꯥꯏꯕꯤꯔꯛꯑꯣꯅ ꯍꯥꯏꯕꯤꯔꯛꯏ꯫ ꯕꯤꯁ꯭ꯋꯖꯤꯠ ꯉꯥꯉꯣꯝ, ꯑꯩ ꯈꯣꯡꯖꯣꯝꯗꯒꯤꯅꯤ, ꯈꯣꯡꯖꯣꯝ ꯍꯦꯛ ꯕꯖꯥꯔꯗꯒꯤꯅꯤ꯫ ꯑꯗꯨꯒ ꯊꯥꯒꯠꯆꯔꯤ, ꯏꯃꯥꯗꯁꯨ ꯍꯥꯏꯕꯤꯌꯨ꯫ ꯑꯗꯨꯒ ꯕꯤꯀꯦꯟꯗ꯭ꯔ, ꯊꯥꯒꯠꯆꯔꯤ꯫ USAꯅ ꯆꯠꯊꯔꯤꯕꯁꯦ ꯑꯩꯈꯣꯏꯗ ꯑꯣꯏꯔꯝꯃꯗꯤ ꯀꯔꯤ ꯑꯣꯏꯒꯅꯤ? ꯑꯆꯨꯝꯕꯅꯤ, USAꯅ, ꯑꯗꯨꯅꯤ ꯐꯤꯂꯝꯗꯗꯤ ꯑꯩꯈꯣꯏꯅ USAꯁꯤ ꯍꯦꯔꯣ ꯑꯣꯏꯅ ꯎꯏꯅ ꯑꯩꯈꯣꯏꯅ ꯍꯥꯏꯕꯗꯣ ꯍꯤꯔꯣ ꯑꯣꯏꯅ ꯎꯏ꯫ ꯇꯁꯦꯡꯕꯗꯤ ꯃꯈꯣꯏꯅ ꯇꯧꯔꯤꯕꯁꯤ ꯇꯁꯦꯡꯅ ꯃꯈꯣꯏꯅ ꯚꯤꯂꯦꯟꯅꯤ ꯍꯥꯏꯇꯥꯔꯦ꯫ ꯏꯕꯦꯝꯃꯜ ꯗꯦꯕꯤ ꯊꯥꯒꯠꯆꯔꯤ꯫ ꯑꯗꯨꯒ ꯁꯨꯁꯤꯜ ꯊꯣꯉꯥꯝ, "ꯑꯃꯦꯔꯤꯀꯥꯒꯤ ꯄꯨꯂꯤꯁ ꯐꯠꯇꯕ ꯌꯥꯝ ꯍꯧꯏ, ꯃꯃꯥꯡꯗꯁꯨ ꯄꯨꯂꯤꯁ ꯃꯔꯤꯅ ꯃꯤꯆꯝ ꯑꯃ ꯍꯥꯠꯈꯤꯕꯗꯣꯅ" ꯑꯆꯨꯝꯕꯅꯤ꯫ ꯃꯗꯨꯒꯤ ꯃꯇꯥꯡꯗꯁꯨ ꯑꯩꯈꯣꯏꯒꯤ ꯕ꯭ꯂꯦꯛ, ꯑꯩꯈꯣꯏꯒꯤ ꯏꯀꯣꯟ ꯀꯣꯟꯅꯗꯅ ꯍꯥꯏꯇꯥꯔꯦ, ꯖꯣꯔꯖ ꯐ꯭ꯂꯣꯏꯗꯀꯤ ꯃꯇꯨꯡꯗ ꯅꯍꯥ ꯑꯃꯁꯨ ꯑꯩꯈꯣꯏꯒꯤ ꯀꯥꯔꯗ ꯄꯨꯂꯤꯁꯅ ꯇꯥꯟꯅ ꯇꯥꯟꯅꯕ ꯁꯣꯁꯤꯌꯦꯜ ꯃꯦꯗꯤꯌꯥꯗ ꯌꯥꯝꯅ ꯚꯥꯏꯔꯦꯜ ꯑꯣꯏꯈꯤꯕꯗꯣ, ꯃꯗꯨꯒꯤ ꯃꯇꯥꯡꯗꯁꯨ ꯑꯩ ꯔꯤꯄꯣꯔꯠ ꯑꯃ ꯁꯦꯝꯖꯒꯦꯅ ꯇꯧꯔꯤ꯫ ꯑꯗꯨꯒ ꯅꯣꯡꯃꯩꯅ ꯀꯥꯔ ꯃꯅꯨꯡꯗ ꯑꯃꯗꯨꯅ ꯄꯨꯂꯤꯁꯅ ꯈꯥꯝꯕ ꯌꯥꯗꯕꯅꯦ, ꯅꯣꯡꯃꯩ ꯗꯥꯡ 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 ꯅꯪꯒꯟꯗ ꯀꯥꯞꯁꯟꯕꯗꯣ, ꯃꯔꯨ ꯅꯤꯄꯥꯜꯂ ꯀꯩꯅꯣ ꯀꯥꯞꯄꯦꯕ꯫ ꯑꯗꯨ ꯃꯈꯥꯗꯤ ꯑꯩꯈꯣꯏꯅꯗꯤ ꯎꯗ꯭ꯔꯦ, ꯃꯁꯤ ꯀꯃꯥꯏꯅ ꯇꯧꯔꯖꯥꯠꯅꯣ, ꯅꯥꯀꯟꯗ ꯅꯨꯄꯤ ꯑꯃꯅ ꯐꯟ ꯐꯟ ꯐꯟꯒ ꯆꯣꯡꯕꯗꯣ꯫ ꯑꯗꯨꯒꯤ ꯋꯥꯔꯤ ꯃꯈꯥꯗꯣ ꯑꯩꯅ ꯊꯤꯖꯕ ꯀꯥꯟꯗ, ꯑꯗꯨ ꯅꯨꯄꯥꯗꯨ ꯕ꯭ꯂꯦꯛ ꯀꯧꯋꯤ, ꯃꯥꯁꯦ ꯅꯣꯡꯃꯩꯅ ꯄꯥꯜꯂꯦ, ꯃꯔꯨ ꯅꯤꯄꯥꯟ ꯄꯥꯜꯂꯦ꯫ ꯑꯗꯨ ꯁꯤꯗꯤ ꯁꯤꯗꯦ ꯑꯗꯨ ꯅꯨꯄꯥꯗꯣ꯫ ꯑꯗꯨꯁꯨ ꯀꯔꯤꯗꯒꯤꯅꯣ? ꯖꯣꯔꯖ ꯐ꯭ꯂꯣꯏꯗꯀꯤ ꯃꯗꯨꯒꯤ ꯏꯔꯥꯡꯗꯨꯗꯒꯤꯅꯦꯕ ꯂꯥꯛꯏꯁꯦ꯫ ꯑꯗꯨꯒ ꯃꯗꯨꯒꯤ ꯑꯩꯅ ꯔꯤꯄꯣꯔꯠꯇꯨ ꯄꯥꯖꯔꯨꯕꯗ, ꯍꯟꯗꯛꯀꯤ ꯚꯣꯠꯁꯤꯗ ꯑꯩꯈꯣꯏꯒꯤ ꯗꯣꯅꯥꯜꯗ ꯇ꯭ꯔꯝꯞꯅ ꯃꯥꯏꯊꯤꯕꯒꯤ ꯃꯔꯝꯁꯦ, ꯍꯥꯏꯔꯤꯕ ꯃꯐꯝꯁꯤꯡꯗꯣ ꯍꯥꯟꯅ ꯗꯣꯅꯥꯜꯗ ꯇ꯭ꯔꯝꯞꯅ ꯃꯍꯥꯛꯅ ꯚꯣꯠ ꯌꯥꯝ ꯐꯪꯕ ꯃꯐꯝꯅꯦꯕ꯫ ꯑꯗꯨꯅ ꯖꯣꯔꯖ ꯐ꯭ꯂꯣꯏꯗ ꯁꯤꯈꯤꯕ ꯃꯇꯨꯡꯗꯨꯗꯒꯤ ꯃꯍꯥꯛꯀꯤ ꯇꯣꯉꯥꯟ ꯇꯣꯉꯥꯟ ꯑꯗꯨꯒꯤ ꯃꯐꯝꯁꯤꯡꯗꯣ ꯇ꯭ꯔꯝꯞꯇ ꯚꯣꯠ ꯂꯣꯏꯅ ꯍꯟꯊꯈꯤꯕ꯫ ꯑꯗꯨꯅ ꯃꯇꯝ ꯑꯗꯨꯗ ꯕ꯭ꯂꯦꯛꯁꯤꯡ ꯑꯣꯠꯈꯤꯕꯒꯤ ꯃꯗꯨꯒꯤ ꯐꯣꯜꯗꯨ ꯗꯣꯅꯥꯜꯗ ꯇ꯭ꯔꯝꯞꯇ ꯐꯪꯉꯦꯕ꯫ ꯁꯣ, ꯃꯁꯤꯁꯨ ꯂꯩ꯫ ꯊꯥꯒꯠꯆꯔꯤ ꯍꯥꯏꯕꯤꯔꯛꯄꯁꯤꯒꯤꯗꯃꯛ꯫ ꯑꯗꯨꯒ ꯕꯣꯖꯦꯟꯗ꯭ꯔꯣ ꯆꯅꯝꯕꯝ ꯊꯥꯒꯠꯆꯔꯤ, "Nice episode and nice history" ꯅ ꯇꯥꯛꯄꯤꯔꯤ꯫ ꯔꯣꯃꯥ ꯊꯥꯒꯠꯆꯔꯤ꯫ ꯍꯦꯅꯔꯤ, "ꯃꯅꯤꯄꯨꯔꯒꯤ ꯃꯩꯇꯩ ꯈꯨꯟꯅꯥꯏ ꯑꯔꯥꯝꯕꯥꯏ ꯁꯤꯖꯤꯟꯅꯗꯨꯅ ꯇꯧꯕꯒꯤ ꯃꯆꯥꯡ ꯍꯥꯞꯄꯤꯔꯣꯅ" ꯇꯥꯛꯄꯤꯔꯤ꯫ ꯀꯔꯤꯒꯨꯝꯕ ꯑꯩ ꯋꯥꯔꯤꯗꯣ ꯑꯗꯨꯝ ꯂꯩꯖꯔꯒꯗꯤ ꯍꯦꯅꯔꯤ ꯇꯧꯖꯔꯛꯀꯦ꯫ ꯑꯗꯨꯕꯨ ꯊꯥꯒꯠꯆꯔꯤ꯫ ꯊꯣꯏ ꯉꯥꯟꯕꯤ ꯊꯥꯒꯠꯆꯔꯤ꯫ ꯂꯥꯏꯚꯇꯨꯕꯨ ꯄꯨꯡ ꯀꯌꯥꯗꯅꯣꯅ ꯇꯥꯛꯄꯤꯔꯤ꯫ ꯂꯥꯏꯚꯁꯦ ꯈꯔ ꯑꯗꯨꯝ ꯊꯦꯡꯉꯦ, ꯉꯥꯟꯊꯣꯏ ꯉꯥꯟꯕꯤ꯫ ꯕꯤꯗ꯭ꯌꯥꯔꯥꯅꯤ ꯍꯩꯁꯅꯥꯝ ꯊꯥꯒꯠꯆꯔꯤ, ꯑꯣꯃꯤꯇꯥ ꯊꯥꯒꯠꯆꯔꯤ꯫ ꯑꯩꯈꯣꯏ ꯊꯥꯒꯠꯄ ꯉꯥꯛꯇ ꯉꯥꯏꯔꯦ ꯃꯌꯥꯝ ꯄꯨꯝꯅꯃꯛꯁꯦ꯫ ꯂꯣꯡꯖꯝ ꯀ꯭ꯌꯣꯕꯇꯤ, ꯑꯗꯨꯒ ꯄ꯭ꯔꯦꯝꯖꯤꯠ, ꯃꯂꯥꯁꯅꯥ, ꯀꯦꯜꯕꯤꯟ, ꯃꯣꯍꯝꯃꯗ ꯃꯟꯖꯨꯔ, ꯁꯨꯔꯦꯁ ꯊꯧꯗꯥꯝ, ꯀ꯭ꯔꯥꯏꯝ ꯑꯞꯗꯦꯠ ꯇꯥꯖꯕꯗ ꯑꯗꯨꯛꯀꯤ ꯃꯇꯤꯛ ꯅꯨꯡꯉꯥꯏꯖꯩꯅ ꯇꯥꯛꯄꯤꯔꯤ꯫ ꯁꯩꯇ꯭ꯌꯖꯤꯠ ꯃꯌꯥꯡꯂꯝꯕꯝ, ꯇꯥꯕ ꯌꯥꯝ ꯅꯨꯡꯉꯥꯏꯖꯩ, ꯈꯪꯗꯕ ꯈꯪꯍꯜꯂꯦ ꯇꯥꯛꯄꯤꯔꯛꯄ꯫ ꯅꯋꯥꯖ ꯈꯥꯟ, ꯕ꯭ꯔꯗꯔ, ꯇꯥꯕꯗ ꯌꯥꯝ ꯅꯨꯡꯉꯥꯏ ꯏꯄꯤꯁꯣꯗꯁꯦꯅ ꯇꯥꯛꯄꯤꯔꯤ꯫ ꯑꯗꯨꯒ ꯆꯔꯟ ꯁꯤꯡ, ꯗꯥꯏꯃꯟ ꯔꯦꯗꯤꯑꯣꯅ ꯁꯟꯗꯣꯛꯂꯤꯕ ꯀꯥꯟꯅꯔꯕ ꯄꯨꯛꯅꯤꯡ ꯂꯧꯁꯤꯡ ꯑꯣꯏꯕ ꯀꯌꯥ ꯁꯟꯗꯣꯛꯄꯤꯕꯒꯤꯗꯃꯛ ꯇꯥꯛꯄꯤꯔꯤ꯫ ꯕꯤꯀꯥꯁ ꯃꯌꯦꯡꯕꯝ ꯊꯥꯒꯠꯆꯔꯤ꯫ ꯃꯁꯤꯒꯤ ꯐꯤꯂꯝ ꯑꯃꯁꯨ ꯂꯩꯒꯨꯝ ꯇꯧꯕꯅꯦꯅ ꯇꯥꯛꯄꯤꯔꯤ꯫ ꯐꯤꯂꯝꯗꯤ ꯌꯥꯝ ꯂꯩꯈ꯭ꯔꯦ, ꯕꯤꯀꯥꯁ, ꯑꯩꯅꯁꯨ ꯑꯗꯨꯝ ꯆꯥꯎꯔꯥꯛꯄ ꯍꯥꯏꯖꯈ꯭ꯔꯦꯀꯣ꯫ ꯑꯗꯨꯝ ꯑꯌꯥꯝꯕ ꯑꯗꯨꯝ ꯊꯦꯡꯅꯕꯤꯒꯅꯤ꯫ ꯍꯦꯔꯣꯖꯤꯠ ꯊꯧꯅꯥꯎꯖꯝ, ꯑꯕꯨꯡꯊꯣꯏ, ꯕꯟꯇꯥ ꯑꯥꯔꯠ, ꯑꯗꯨꯒ ꯃꯉꯥ ꯂꯥꯏꯆꯣꯝꯕꯝ, ꯋꯥꯔꯤꯁꯦ ꯇꯥꯕꯗ ꯌꯥꯝ ꯅꯨꯡꯉꯥꯏꯖꯩ, ꯀ꯭ꯔꯥꯏꯝ ꯑꯞꯗꯦꯠ ꯆꯥꯡ ꯅꯥꯏꯅ ꯊꯥꯕ ꯉꯝꯕ ꯑꯣꯏꯕꯤꯌꯨ ꯁꯥꯔꯅ ꯇꯥꯛꯄꯤꯔꯛꯏ꯫ ꯑꯗꯨꯒ ꯑꯃꯔ ꯂꯩꯁꯥꯡꯊꯦꯝꯅ, ꯔꯤꯗꯜꯁ ꯑꯣꯐ ꯐ꯭ꯂꯥꯏꯠ 914ꯒꯤ ꯋꯥꯔꯤꯁꯤ ꯑꯁꯦꯡꯕ꯭ꯔꯥ? ꯑꯁꯦꯡꯕ ꯑꯣꯏꯔꯒꯗꯤ ꯁꯥꯔ, ꯋꯥꯔꯤꯁꯤ ꯂꯤꯕꯤꯔꯛꯄ ꯌꯥꯒꯗ꯭ꯔꯥꯅ ꯇꯥꯛꯄꯤꯔꯛꯏ꯫ ꯑꯃꯔ ꯂꯩꯁꯥꯡꯊꯦꯝ, ꯑꯩꯁꯨ ꯃꯗꯨ ꯁꯦꯡꯕ꯭ꯔꯥ ꯁꯦꯡꯗꯕ꯭ꯔꯥ ꯍꯥꯏꯗꯤ ꯈꯪꯗ꯭ꯔꯤ, ꯑꯗꯨꯕꯨ ꯍꯥꯏꯕꯤꯔꯛꯑꯕꯅꯤꯅ ꯑꯩꯁꯨ ꯌꯦꯡꯖꯒꯦ, ꯃꯗꯨꯒꯤ ꯀꯩꯅꯣꯗꯨ ꯊꯤꯔꯒ ꯌꯦꯡꯖꯒꯦ꯫ ꯐ꯭ꯂꯥꯏꯠꯀꯤꯁꯨ ꯋꯥꯔꯤꯁꯦ ꯌꯥꯝ ꯂꯩꯈ꯭ꯔꯦ꯫ ꯀꯥꯠꯃꯥꯟꯗꯨꯗꯒꯤ ꯐ꯭ꯂꯥꯏꯠ ꯐꯥꯔꯛꯑꯒ ꯄꯨꯔꯒ ꯏꯟꯗꯤꯌꯥꯒꯤ ꯐ꯭ꯂꯥꯏꯠ ꯑꯃ ꯄꯨꯔꯒ ꯑꯐꯒꯥꯅꯤꯁꯇꯥꯟꯗ ꯈꯥꯝꯃꯒ ꯑꯩꯈꯣꯏꯒꯤ ꯃꯤ ꯑꯍꯨꯝ ꯅꯥꯟꯊꯣꯛꯍꯟꯈꯤꯕ꯫ ꯍꯥꯏꯔꯤꯕ ꯃꯗꯨꯗ ꯆꯦꯟꯅꯕ ꯃꯤꯑꯣꯏ ꯑꯃꯁꯨ ꯍꯟꯗꯛ ꯄꯥꯀꯤꯁꯇꯥꯟꯗ 30 ꯌꯔꯁ ꯃꯗꯨꯒꯤ ꯖꯦꯜꯗ ꯄꯤꯕꯒꯤ ꯋꯥꯐꯝꯁꯨ ꯂꯩꯈ꯭ꯔꯦ꯫ ꯁꯣ, ꯊꯥꯒꯠꯆꯔꯤ ꯉꯁꯤꯒꯤ ꯊꯧꯔꯝꯁꯤꯁꯨ ꯇꯥꯕꯤꯔꯒ ꯑꯗꯣꯝꯗ ꯀꯔꯤ ꯐꯥꯎꯕꯤꯕꯒꯦ, ꯂꯣꯏꯅꯅ ꯗꯥꯏꯃꯟ ꯔꯦꯗꯤꯑꯣꯅ ꯁꯟꯗꯣꯛꯆꯔꯤꯕ ꯊꯧꯔꯝꯁꯤꯡ, ꯃꯔꯨꯑꯣꯏꯅ ꯀ꯭ꯔꯥꯏꯝ ꯑꯞꯗꯦꯠ, ꯑꯗꯨꯒ late night story, crime reports, ꯑꯇꯩ ꯑꯇꯩ, ꯑꯗꯨꯒ ꯃꯔꯛꯇꯁꯨ ꯁ꯭ꯄꯤꯁꯦꯜ ꯀ꯭ꯔꯥꯏꯝ ꯑꯞꯗꯦꯠꯁ ꯍꯥꯏꯗꯅ ꯑꯩꯈꯣꯏ ꯉꯔꯥꯡꯗꯒꯤ ꯑꯃ ꯍꯧꯖꯔꯦ꯫ ꯍꯥꯏꯔꯤꯕꯁꯤꯅ ꯌꯥꯝ ꯇꯦꯟꯅ ꯃꯤꯅꯤꯠ 3 ꯅꯠꯇ꯭ꯔꯒ ꯃꯤꯅꯤꯠ 5ꯈꯛ ꯁꯥꯡꯕ ꯑꯣꯏꯒꯗꯕ꯫ ꯑꯗꯨꯅ ꯃꯁꯤꯅ ꯃꯤꯌꯥꯝꯒꯤ ꯄꯨꯛꯅꯤꯡ ꯂꯧꯁꯤꯡ ꯑꯣꯏꯅꯕꯒꯤ ꯁꯠ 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 ꯍꯥꯏꯔꯤꯕꯁꯤ ꯀꯔꯤ ꯀꯔꯤ ꯑꯞꯗꯦꯠ ꯂꯩꯕꯒꯦ ꯍꯥꯏꯕꯁꯤ ꯑꯩꯈꯣꯏꯅ ꯃꯤꯅꯤꯠ 2ꯗꯒꯤ 3ꯗꯒꯤ ꯍꯦꯟꯅ ꯐꯪꯗꯕ ꯑꯗꯨꯒꯨꯝꯕ ꯀ꯭ꯔꯥꯏꯝ ꯑꯞꯗꯦꯠ ꯀꯌꯥꯁꯨ ꯂꯥꯛꯏ꯫ ꯃꯁꯤꯁꯨ ꯃꯤꯌꯥꯝꯅ ꯇꯥꯕ ꯌꯥꯅꯅꯕ ꯏꯟꯁꯤꯟꯖꯔꯛꯀꯦ꯫ ꯉꯔꯥꯡꯗꯒꯤ ꯍꯧꯖꯈ꯭ꯔꯕꯅꯤ, ꯑꯗꯨꯒ ꯍꯥꯏꯔꯤꯕꯁꯤꯁꯨ ꯁ꯭ꯄꯤꯁꯦꯜ ꯑꯣꯏꯔꯤꯕ ꯉꯔꯥꯡꯒꯤ ꯑꯩꯈꯣꯏꯒꯤ ꯐꯦꯛ IDꯒꯤ ꯃꯇꯥꯡꯗꯅꯤ, ꯃꯗꯨꯁꯨ ꯃꯌꯥꯝꯅ ꯁꯄꯣꯔꯠ ꯇꯧꯕꯤꯌꯨ꯫ ꯂꯣꯏꯅꯅ ꯉꯁꯤꯒꯤ ꯊꯧꯔꯝ ꯇꯥꯕꯤꯔꯤꯕꯁꯤꯡ, ꯃꯤꯠꯌꯦꯡ ꯇꯥꯕꯤꯔꯤꯕꯁꯤꯡꯕꯨ ꯖꯦꯝꯁ ꯁꯒꯨꯔꯖꯝꯅ ꯊꯧꯔꯝ ꯂꯣꯏꯁꯤꯟꯖꯕ ꯌꯥꯕꯗꯨ ꯂꯧꯖꯔꯤ꯫ ꯄꯨꯝꯅꯃꯛꯄꯨ ꯈꯨꯔꯨꯝꯖꯔꯤ꯫